ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯞ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯤꯀꯤ ꯊꯣꯛꯆꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯊꯥꯅꯤꯜ ꯅꯨꯃꯤꯠꯀꯤ ꯊꯥꯕꯜ ꯃꯥꯕꯨ ꯌꯦꯡꯗꯨꯅ ꯋꯥꯔꯕ ꯄꯨꯛꯅꯤꯡ ꯑꯁꯤꯕꯨ ꯃꯤꯀꯨꯞ ꯑꯃꯇ ꯑꯣꯏꯔꯕꯁꯨ ꯄꯣꯊꯥꯅꯔꯤ꯫ ꯅꯥꯏꯇꯣꯝ ꯇꯥꯔꯤꯕ ꯊꯥꯕꯜ ꯃꯍꯥꯛꯁꯨ ꯃꯁꯦꯛ ꯃꯉꯥꯜ ꯅꯥꯏꯅ ꯅꯣꯡꯃꯗꯣꯜ ꯑꯇꯤꯌꯥ ꯊꯛꯁꯤꯗ ꯉꯥꯟꯊꯣꯏꯔꯤ꯫ ꯄꯨꯛꯅꯤꯡ ꯍꯨꯅ ꯐꯖꯔꯕ ꯊꯥꯕꯜꯕꯨ ꯌꯦꯡꯂꯝꯂꯒ ꯅꯥꯏꯇꯣꯝ ꯍꯨꯟꯗꯣꯛꯂꯝꯗꯨꯅ ꯆꯪꯅꯤꯡꯕꯁꯨ ꯐꯥꯎꯗ꯭ꯔꯤ꯫ ꯆꯪꯂꯛꯀꯦ ꯈꯜꯂꯛꯄ ꯃꯇꯝꯗ ꯑꯃꯨꯛꯁꯨ ꯈꯜꯂꯛꯏ, ꯊꯥꯖ ꯃꯍꯥꯛꯇꯤ ꯁꯥꯡꯂꯕ ꯃꯇꯝꯁꯤ ꯀꯔꯝꯅ ꯅꯥꯏꯇꯣꯝ ꯂꯦꯜꯍꯧꯒꯅꯤ? ꯋꯥꯈꯜꯒꯤ ꯏꯄꯥꯛꯇ ꯏꯔꯥꯛꯅꯔꯤꯕ ꯅꯈꯣꯏꯁꯨ ꯑꯁꯨꯝꯅ ꯈꯜꯂꯛꯄ ꯌꯥꯎꯕ꯭ꯔꯥ? ꯆꯍꯤ ꯂꯣꯏꯔꯛꯄꯒꯤ ꯑꯔꯣꯏꯕ ꯊꯥꯅꯤꯜ ꯅꯨꯃꯤꯠꯅꯤ꯫ ꯃꯊꯣꯠ ꯀꯥꯔꯛꯂꯤꯕꯤ ꯂꯩꯁꯥꯕꯤ ꯃꯆꯥ ꯊꯥꯗꯣꯏꯗꯣ ꯅꯈꯣꯏꯁꯨ ꯑꯁꯨꯝꯅ ꯈꯜꯂꯛꯄ ꯌꯥꯎꯕ꯭ꯔꯥ? ꯆꯍꯤ ꯂꯣꯏꯔꯛꯄꯒꯤ ꯑꯔꯣꯏꯕ ꯊꯥꯅꯤꯜ ꯅꯨꯃꯤꯠꯅꯤ꯫ ꯃꯊꯣꯠ ꯀꯥꯔꯛꯂꯤꯕꯤ ꯂꯩꯁꯥꯕꯤ ꯃꯆꯥ ꯊꯥꯗꯣꯏꯗꯣ ꯃꯈꯨꯠꯇ ꯍꯩ ꯂꯩ ꯌꯥꯎꯕ ꯊꯨꯝꯃꯨꯛ ꯑꯃ ꯄꯥꯏꯗꯨꯅ ꯌꯥꯡꯗꯧ ꯂꯝꯕꯤ ꯑꯗꯨꯗ ꯆꯠꯂꯤ꯫ ꯂꯝꯕꯤꯗ ꯂꯥꯛꯄ ꯃꯧ ꯑꯃꯅ ꯀꯧꯔꯛꯏ, "ꯊꯥꯗꯣꯏ, ꯑꯌꯨꯛꯁꯤꯗ ꯌꯥꯝ ꯀꯦꯅ ꯀꯗꯥꯏꯗꯅꯣ? ꯅꯆꯣꯝꯗꯨꯒ ꯑꯣꯟꯊꯣꯛꯅ ꯐꯖꯔꯦꯗꯀꯣ!" "ꯂꯥꯏꯒꯤ ꯄꯣꯠꯆꯩ ꯈꯔ ꯊꯤꯜꯂꯨꯒꯦ ꯇꯧꯕꯅꯦ, ꯏꯗꯣꯝꯆꯥ꯫" "ꯀꯅꯥꯗꯅꯣ? ꯅꯠꯇꯦ, ꯊꯥꯅꯤꯜ ꯍꯣꯏꯗꯔꯣ?" "ꯍꯣꯏ, ꯃꯥꯅꯦ꯫" "ꯅꯪꯅ ꯊꯥꯅꯤꯜꯗ ꯈꯣꯏꯗꯥꯖꯕꯁꯤꯗꯤ, ꯏꯕꯦꯝꯃ꯫ ꯆꯦꯛꯁꯤꯟꯅ ꯁꯦꯟꯅꯧꯀꯣ, ꯅꯥꯟꯊꯣꯛꯈꯤꯗꯅꯕ꯫" "ꯍꯣꯏ, ꯏꯗꯣꯝꯆꯥ꯫ ꯑꯗꯨꯗꯤ ꯄꯣꯠꯁꯦ ꯑꯝꯇ ꯊꯤꯜꯂꯨꯈꯤꯒꯦ꯫" ꯊꯥꯗꯣꯏꯗꯣ ꯄ꯭ꯔꯞ ꯄ꯭ꯔꯞ ꯊꯥꯅꯤꯜ ꯍꯣꯏꯔꯣꯝꯗ ꯂꯥꯛꯏ꯫ ꯊꯥꯅꯤꯜꯁꯨ ꯊꯣꯡꯒꯥꯜꯗ ꯂꯦꯞꯇꯨꯅ ꯉꯥꯏꯔꯤ꯫ "ꯑꯁ, ꯏꯪꯕꯅꯁꯨ ꯂꯣꯏꯔꯦ ꯇꯧꯔꯤꯁꯦ꯫ ꯁꯤ ꯑꯉꯥꯡꯁꯤꯅ ꯉꯥꯏꯔꯝꯃꯣꯅ ꯍꯥꯏꯁꯦ ꯀꯔꯤꯃꯨꯛ ꯄꯤꯔꯛꯇꯣꯏꯅꯣ ꯈꯪꯗꯦ꯫ ꯑꯉꯥꯡ ꯀꯣꯏꯔꯒ ꯈꯔ ꯅꯨꯡꯉꯥꯏꯒꯗ꯭ꯔꯥ ꯍꯥꯏꯔꯒ ꯇꯨꯝꯐꯝ ꯆꯥꯐꯝꯒ ꯈꯪꯗ꯭ꯔꯦ ꯁꯩꯇ ꯑꯣꯏꯕ꯫ ꯍꯣꯏ, ꯆꯥꯐꯝꯕꯨꯗꯤ ꯈꯪ꯫ ꯁꯨꯃꯥꯏꯅ ꯑꯌꯨꯛꯇꯒ ꯍꯧꯒꯠꯂꯒ ꯉꯥꯏꯔꯝꯃꯣ ꯀꯥꯏꯅ ꯍꯥꯏꯔꯛꯄꯁꯤꯗꯗꯤ ꯑꯃꯨꯛꯁꯨ ꯍꯦꯛ ꯇꯜꯂꯤ꯫ ꯑꯦ, ꯂꯥꯛꯇꯤ ꯂꯥꯛꯑꯦ꯫ ꯀꯩꯅꯣ ꯃꯥꯅ ꯊꯨꯝꯃꯣꯛ ꯑꯣ ꯀꯩꯑꯣ ꯇꯧꯔꯒ ꯂꯥꯛꯏꯁꯤꯅ?" "ꯇꯥ ꯊꯥꯅꯤꯜ, ꯀꯌꯥꯝ ꯀꯨꯏꯔꯒꯦ ꯉꯥꯏꯕ?" "ꯌꯥꯝ ꯀꯨꯏꯔꯦꯗ꯫ ꯀꯩ ꯂꯩꯔꯒꯦ? ꯅꯪꯅ ꯑꯌꯨꯛꯁꯤꯗ ꯊꯑꯣꯏꯅ ꯉꯥꯏꯍꯜꯂꯤꯁꯤꯕꯣ?" "ꯉꯁꯤꯁꯦ ꯆꯍꯤꯒꯤ ꯑꯔꯣꯏꯕ ꯊꯥꯅꯤꯜ ꯅꯨꯃꯤꯠꯅꯦ, ꯀꯥꯎꯔꯕꯣ? ꯍꯣꯔꯦꯟ ꯂꯥꯏ ꯀꯠꯅꯕ ꯄꯣꯠ ꯊꯤꯜꯂꯛꯏꯅꯦ꯫ ꯁꯦ, ꯊꯨꯝꯃꯣꯛꯁꯤꯗꯤ ꯀꯣꯟꯅ ꯂꯧꯔꯒꯦ꯫" "ꯊꯤꯜꯂꯛꯇ꯭ꯔꯁꯨ ꯌꯥꯕꯗꯨꯕꯨ꯫ ꯅꯪ ꯁꯤꯗꯤꯕ ꯑꯌꯨꯛꯁꯤꯗ ꯇꯟꯗ꯭ꯔꯥ ꯈꯪꯗꯦ꯫" ꯏꯪꯗ꯭ꯔꯣ ꯅꯪꯕꯨ?" "ꯏꯪꯗꯦ ꯑꯩꯈꯣꯏ꯫ ꯇꯥ ꯊꯥꯅꯤꯜꯒꯤ ꯃꯅꯥꯛꯇ ꯂꯥꯛꯄꯗꯕꯨ ꯏꯪꯕꯒ ꯆꯪꯗꯦ ꯈꯪꯉꯕ? ꯅꯪꯇꯅꯕꯨ ꯊꯧꯁꯥꯕꯤꯗꯕꯩ ꯋꯥꯅꯤ꯫ ꯑꯩꯅꯗꯤ ꯅꯪꯁꯦ ꯌꯥꯝ ꯈꯟꯖꯩ꯫" "ꯏꯁ, ꯑꯩꯅ ꯊꯧꯁꯥꯗꯦ ꯀꯥꯏꯅ ꯃꯆꯤꯟ ꯃꯆꯥꯁꯤꯅ ꯍꯥꯏꯕꯕꯨ ꯉꯝꯃꯤꯅꯦ꯫ ꯅꯠꯇꯦ, ꯑꯩꯅ ꯀꯔꯝ ꯀꯥꯟꯗ ꯊꯧꯁꯥꯗꯕꯒꯤ ꯃꯇꯧ ꯎꯠꯈ꯭ꯔꯒꯦꯕ? ꯍꯥ? ꯑꯝꯇ ꯍꯥꯏꯌꯨꯅꯦ꯫" "ꯎꯠꯇ꯭ꯔꯁꯨ ꯅꯇꯧꯗꯨꯅ ꯇꯥꯛꯑꯦ ꯈꯪꯉꯕꯣ ꯏꯕꯨꯡꯉꯣ? ꯃꯁꯛꯁꯤꯒ꯫" "ꯑꯩꯒꯤ ꯁꯛꯁꯤꯗ ꯅꯠꯇ꯭ꯔꯣ ꯅꯪꯅ ꯀꯦꯜꯂꯤꯁꯦ?" "ꯌꯥꯖꯔꯦꯉꯣ, ꯑꯗꯨꯛ ꯌꯥꯝ ꯍꯥꯎꯇꯕ ꯅꯁꯛꯇꯨꯗ ꯑꯩꯅ ꯀꯦꯟꯕꯤꯔꯝꯃꯅꯤ ꯀꯥꯏ ꯈꯜꯂꯤꯔꯣ? ꯅꯨꯡꯁꯤꯔꯨꯕ ꯀꯧꯕꯒꯤ ꯄꯪꯐꯗ ꯐꯖꯔꯕꯒꯤ ꯋꯥꯅꯤ꯫ ꯑꯗꯣ ꯑꯩ ꯆꯠꯂꯒꯦ꯫ ꯍꯣꯔꯦꯟ ꯂꯥꯏꯗ ꯀꯠꯄꯒꯤ ꯄꯣꯠꯆꯩꯗꯣ ꯏꯅꯦꯗ ꯍꯥꯏꯕ ꯀꯥꯎꯒꯅꯨ꯫ ꯅꯍꯥꯟꯃꯨꯛꯁꯨ ꯀꯥꯎꯏꯅ ꯇꯣꯛꯄꯗꯣ, ꯍꯟꯗꯛꯇꯤ ꯀꯥꯎꯒꯅꯨꯀꯣ꯫ ꯑꯩ ꯆꯠꯂꯦ꯫" "ꯍꯣꯏ, ꯍꯣꯏ, ꯆꯠꯂꯣ꯫ ꯇꯧꯔꯤꯁꯤ ꯌꯦꯡꯉꯨ, ꯆꯠꯈ꯭ꯔꯦ꯫ ꯏꯈꯠ ꯈꯠꯆꯔꯒ ꯅꯨꯡꯁꯤꯔꯗꯅ ꯀꯟꯅꯒ ꯆꯦꯟꯈ꯭ꯔꯤꯁꯤ ꯌꯦꯡꯉꯨ꯫ ꯑꯁ꯭ꯋꯥꯏꯗ ꯈꯔ ꯇꯨꯁꯤꯜꯂꯗꯤ ꯐꯤꯕꯝ ꯑꯃꯗꯤ ꯀꯥꯏꯔꯅꯤ꯫" ꯊꯥꯅꯤꯜꯒꯤ ꯃꯃꯥꯗꯣ ꯃꯥꯡꯒꯣꯜꯗ ꯂꯦꯞꯂꯒ ꯃꯆꯥꯅꯨꯄꯥꯕꯨ ꯀꯧꯔꯛꯏ꯫ "ꯍꯣ ꯏꯕꯨꯡꯉꯣ, ꯃꯁꯤꯕꯨ ꯀꯗꯥꯏꯗ ꯆꯠꯈ꯭ꯔꯖꯥꯠꯅꯣ? ꯏꯕꯨꯡꯉꯣ!" "ꯑꯁ, ꯇꯥꯔꯦꯕ, ꯀꯩꯅꯣ ꯀꯣꯏꯂꯥꯎ ꯂꯥꯎꯔꯤꯗꯨꯕꯣ? ꯑꯌꯨꯛꯁꯤꯗ ꯅꯈꯣꯜ ꯏꯌꯥꯛ ꯌꯥꯛꯈꯩ ꯇꯥꯅꯤꯡꯗꯕꯅ ꯂꯣꯏꯔꯦ꯫" "ꯇꯥꯅꯤꯡꯉꯣꯏ꯫ ꯐꯖꯅ ꯀꯧꯔꯤꯀꯥꯟꯗꯗꯤ ꯇꯥꯕ꯭ꯔꯣ? ꯑꯌꯨꯛ ꯑꯉꯟꯕꯁꯤꯗ ꯀꯗꯥꯏꯗ ꯑꯃꯨꯛ ꯁꯥ ꯊꯣꯛꯈꯩ ꯆꯠꯂꯨꯔꯤꯅꯣ? ꯑꯦ, ꯀꯔꯤꯅꯣ ꯊꯨꯝꯃꯣꯛꯇꯨꯅ ꯀꯅꯥꯗꯒꯤ ꯍꯨꯔꯥꯜꯂꯨꯔꯤꯅꯣ?" "ꯊꯥꯗꯣꯏꯅ ꯂꯥꯏ ꯀꯠꯅꯕ ꯄꯤꯔꯝꯕꯅꯤ꯫ ꯀꯅꯥꯗꯒꯤ ꯍꯨꯔꯥꯜꯂꯨꯗꯣꯏꯅꯣ? ꯑꯩꯈꯣꯏ ꯃꯥꯁꯦ ꯉꯥꯎꯈꯠꯂꯕ ꯀꯩꯅꯣꯝ ꯇꯧꯔꯦ꯫ ꯀꯩꯊꯦꯜ ꯆꯠꯂꯣꯏꯗ꯭ꯔꯣ?" "ꯀꯩꯊꯦꯜ ꯆꯠꯄꯒ ꯂꯥꯏꯔꯤꯅꯦ꯫ ꯊꯥꯗꯣꯏꯅ ꯄꯤꯔꯝꯂꯤꯕꯗꯨꯕꯨ ꯀꯔꯤꯅꯣꯅꯦ? ꯃꯥꯏ ꯍꯧꯅꯕꯤ ꯏꯟꯁꯥꯡ ꯑꯍꯥꯎꯕꯒ ꯄꯤꯔꯛꯄꯤꯗꯨ ꯇꯧꯔꯤꯔꯥꯏꯃꯤ? ꯉꯥ ꯑꯌꯥꯏꯕꯒꯁꯨ ꯍꯦꯛ ꯍꯥꯄꯛꯄꯅꯤ꯫ ꯀꯥꯏꯅꯣ ꯌꯦꯡꯒꯦꯁꯦ꯫" "ꯏꯃꯥꯅ ꯍꯥꯏꯗꯣ ꯑꯝꯇ ꯅꯠꯇ꯭ꯔꯦ꯫ ꯆꯍꯤꯒꯤ ꯑꯔꯣꯏꯕ ꯊꯥꯅꯤꯜ ꯅꯨꯃꯤꯠꯅꯦ꯫ ꯑꯗꯨꯒꯤ ꯍꯣꯔꯦꯟ ꯂꯥꯏꯗ ꯀꯠꯅꯅꯕ ꯍꯩ ꯂꯩ ꯄꯤꯔꯝꯕꯅꯤ꯫" "ꯑꯁ, ꯑꯩꯗꯤ ꯏꯟꯁꯥꯡ ꯑꯣꯏꯔꯕꯣꯏ ꯅꯤꯡꯉꯨꯔꯦ꯫ ꯀꯩꯊꯦꯜ ꯊꯣꯛꯑꯝꯗꯥꯏꯁꯤꯗ ꯆꯔꯥ ꯋꯥꯜꯂꯒ ꯆꯠꯈꯤꯒꯦꯕꯣ ꯂꯥꯏ ꯀꯠꯅꯕ ꯍꯩ ꯂꯩ ꯑꯣꯏꯔꯦ꯫ ꯏꯕꯨꯡꯉꯣ, ꯅꯇꯨꯅ ꯄꯤꯔꯛꯄ ꯍꯩ ꯂꯩꯗꯣ ꯍꯣꯔꯦꯟ ꯂꯥꯏꯗ ꯐꯖꯅ ꯀꯠꯂꯨꯀꯣ꯫ ꯏꯃꯥꯅ ꯆꯪꯂꯛꯄ ꯉꯜꯂꯕꯗꯤ ꯏꯃꯥꯅ ꯀꯠꯄꯤꯒꯦ, ꯊꯦꯡꯂꯕꯗꯤ ꯅꯪ ꯑꯗꯨꯝ ꯇꯧꯔꯣꯀꯣ꯫ ꯂꯥꯎ, ꯄꯣꯠꯁꯦ ꯀꯣꯛꯇ ꯑꯝꯇ ꯊꯥꯡꯒꯠꯂ ꯂꯥꯎꯁꯦ꯫" ꯄꯥꯏꯔꯤꯕ ꯊꯨꯝꯃꯣꯛꯇꯨ ꯃꯥꯡꯒꯣꯜꯗꯨꯗ ꯊꯝꯂꯒ ꯃꯃꯥꯒꯤ ꯃꯀꯣꯛꯇ ꯄꯣꯠꯇꯨ ꯊꯣꯡꯒꯠꯂꯤ꯫ "ꯈꯨꯂꯨꯝꯁꯤꯗꯤ, ꯑꯁꯨꯛ ꯂꯨꯝꯕ ꯈꯥꯎꯁꯤꯕꯨ ꯅꯀꯣꯛꯇ ꯊꯣꯡꯒꯠꯂꯤꯁꯦ ꯉꯛꯀ ꯂꯣꯏꯅ ꯁꯨꯖꯟꯕ ꯇꯥꯔꯦ꯫" "ꯑꯗꯨ ꯑꯣꯏꯔꯒꯅ ꯅꯪ ꯈꯔ ꯄꯥꯏꯕꯤꯔꯒ ꯀꯩꯊꯦꯜ ꯐꯥꯎ ꯄꯨꯊꯣꯛꯄꯤꯒꯦꯔꯣ? ꯑꯗꯨꯁꯨ ꯇꯜꯂꯦ ꯍꯥꯏꯔꯛꯀꯅꯤꯅꯦ꯫ ꯁꯛꯇꯥꯁꯤꯒ ꯑꯣꯛ ꯃꯊꯤ ꯐꯥꯏꯕ ꯉꯝꯗꯕ ꯍꯦꯛ ꯃꯥꯜꯂꯗꯅ꯫ ꯆꯠꯊꯣꯛꯑꯣ, ꯌꯦꯡꯅꯤꯡꯗꯦ꯫" "ꯑꯥꯏ, ꯑꯩꯈꯣꯏ ꯃꯥꯁꯦ ꯀꯌꯥꯗ ꯁꯛ ꯀꯥꯏꯅꯣ ꯌꯦꯡꯉꯨꯅꯦ꯫ ꯄꯥꯕ ꯂꯩꯈꯤꯗꯕꯗꯩ ꯃꯥꯅ ꯁꯛ ꯀꯥꯛꯄ ꯍꯦꯟꯒꯠꯂꯛꯏꯁꯦ꯫ ꯀꯩꯊꯦꯜ ꯊꯣꯛꯄꯗ ꯅꯨꯄꯥꯒ ꯀꯣꯏꯔꯖꯥꯠꯂ ꯈꯪꯗꯦ꯫ ꯃꯁꯥ ꯑꯩꯉꯣꯟꯗꯒꯁꯦ ꯊꯤ ꯊꯤꯅ ꯉꯥꯡꯈꯠꯂꯛꯄ ꯍꯧꯔꯦꯕ꯫ ꯀꯥꯟꯗꯦ꯫ ꯃꯇꯝꯁꯨ ꯐꯅ ꯉꯜꯂꯤ, ꯇꯨꯝꯃꯒ ꯑꯗꯨꯝ ꯂꯩꯊꯣꯛꯎꯒꯦ꯫" ꯑꯁꯤ ꯍꯥꯏꯔꯒ ꯏꯃꯨꯡꯗ ꯆꯪꯈ꯭ꯔꯦ꯫ ꯊꯥꯗꯣꯏꯅ ꯅꯨꯡꯁꯤꯅ ꯄꯤꯔꯝꯕ ꯍꯩ ꯂꯩ ꯌꯥꯎꯕ ꯊꯨꯝꯃꯣꯛꯀꯗꯨ ꯂꯧꯁꯤꯟꯕꯤꯕ ꯅꯠꯇꯦ꯫ ꯅꯨꯡꯊꯤꯜꯒꯤ ꯃꯇꯝꯅꯤ꯫ ꯊꯥꯅꯤꯜ ꯑꯃꯗꯤ ꯃꯥꯒꯤ ꯃꯔꯨꯞ ꯈꯔꯒ ꯂꯝꯄꯥꯛꯇ ꯐꯝꯗꯨꯅ ꯑꯉꯥꯡꯁꯤꯡꯅ ꯁꯥꯟꯅꯕ ꯌꯦꯡꯂꯤ꯫ ꯄꯨꯟꯁꯤꯕꯅ, "ꯑꯉꯥꯡꯁꯤꯡꯅ ꯁꯥꯟꯅꯕꯁꯤ ꯎꯔꯒ ꯊꯥꯏꯅ ꯑꯩꯈꯣꯏꯅ ꯇꯥꯟꯅꯕꯤ ꯁꯥꯟꯅꯈꯤꯕꯁꯤꯡꯗꯣ ꯅꯤꯡꯁꯤꯡꯂꯛꯇ꯭ꯔꯣ?" "ꯑꯦ, ꯀꯅꯥꯝꯇꯒ ꯈꯨꯝꯂꯛꯇꯦꯅꯦ꯫ ꯅꯣꯏꯗꯤ ꯀꯩꯝ ꯅꯤꯡꯁꯤꯡꯗ꯭ꯔꯥ ꯍꯥꯏꯕꯅꯤ?" ꯊꯥꯅꯤꯜꯅ, "ꯅꯤꯡꯁꯤꯡꯉꯤ ꯀꯩꯅꯣ꯫ ꯑꯗꯨ ꯅꯤꯡꯁꯤꯡꯂꯒ ꯀꯩꯗꯧꯁꯦ ꯍꯥꯏꯕꯅꯣ? ꯀꯔꯤꯅꯣ ꯈꯪꯗꯦ ꯁꯨꯝ ꯇꯨꯃꯤꯟꯅ ꯑꯗꯨꯝ ꯌꯦꯡꯉꯨ꯫" ꯁꯅꯥꯅ, "ꯑꯥꯗ ꯂꯩꯁꯥꯕꯤ ꯈꯔ ꯏꯁꯤꯡ ꯁꯣꯛꯄ ꯂꯥꯛꯏꯁꯦ ꯃꯁꯛ ꯐꯖꯕ ꯌꯥꯎ ꯃꯥꯜꯂꯤꯅꯦ꯫ ꯇꯥꯟꯅꯔꯨꯁꯤꯔꯣ?" ꯃꯉꯥꯜꯅ, "ꯁꯅꯥ ꯏꯕꯨꯡꯉꯣ, ꯅꯪ ꯑꯃ ꯅꯨꯄꯤ ꯃꯁꯛ ꯐꯖꯕ ꯈꯤꯇꯪ ꯎꯕ ꯌꯥꯗꯦ꯫ ꯇꯥꯟꯅꯔꯨꯁꯤꯔ ꯈꯔ ꯍꯥꯏ, ꯑꯗꯒꯤ ꯒꯤꯔꯤ ꯒꯤꯔꯤ ꯇꯛꯂꯒ ꯅꯝꯗꯅ ꯈꯔ ꯀꯣꯏ꯫ ꯅꯪꯒꯤ ꯅꯃꯥꯏꯁꯤꯗꯤꯕ ꯑꯉꯛꯄꯅꯤꯍꯦ꯫" ꯄꯨꯟꯁꯤꯕꯅ, "ꯃꯥꯒꯤ ꯍꯧꯅꯕꯤꯅꯤ ꯀꯩꯅꯣ, ꯑꯃꯈꯛ ꯀꯣꯏꯔꯒ ꯒ꯭ꯌꯥꯟ ꯇꯥꯅ ꯂꯩꯕ꯭ꯔꯁꯨ ꯂꯩꯔꯣꯏ꯫ ꯑꯃꯗ ꯑꯃꯨꯛ, ꯑꯃꯗ ꯑꯃꯨꯛ ꯆꯒꯠ ꯆꯒꯠ ꯇꯧꯗꯣꯏꯅꯤ꯫ ꯑꯁ, ꯋꯥꯊꯤ ꯉꯥꯡꯅꯔ ꯂꯩꯔꯦ꯫ ꯌꯧꯁꯤꯜꯂꯦ ꯍꯥꯏꯕꯅꯤ, ꯍꯧꯒꯠꯂꯨꯁꯦ꯫ ꯏꯊꯟꯗ ꯆꯪꯕ ꯇꯜꯂꯦ꯫ ꯋꯥꯔꯤ ꯁꯥꯕꯗꯩꯗꯤ ꯑꯗꯨꯝ ꯑꯩ ꯊꯣꯛ ꯁꯥꯟꯅꯒꯦ꯫ ꯏꯅꯥꯛꯇ ꯈꯛ ꯆꯠꯄꯤꯌꯣ꯫ ꯊꯥꯅꯤꯜ, ꯍꯧꯒꯠꯂꯨꯁꯦ꯫ ꯄꯨꯟꯁꯤꯕ, ꯍꯧꯒꯠꯂꯣ꯫ ꯃꯉꯥꯜ, ꯐꯝꯖꯟꯗꯅ ꯂꯩꯔꯅꯨ, ꯂꯥꯛꯑꯣ ꯍꯥꯏꯔꯒ꯫" ꯁꯅꯥꯅ ꯍꯥꯏꯃꯟꯕꯗꯨꯗ ꯃꯈꯣꯏ ꯑꯍꯨꯝꯁꯨ ꯇꯟꯅ ꯇꯟꯅ ꯍꯧꯒꯠꯂꯛꯏ꯫ ꯏꯁꯤꯡ ꯁꯣꯛꯄ ꯂꯥꯛꯂꯤꯕ ꯂꯩꯁꯥꯕꯤꯁꯤꯡꯗꯨꯒꯤ ꯃꯇꯨꯡꯗ ꯇꯞꯅ ꯏꯟꯅꯔꯛꯏ ꯁꯅꯥꯅ꯫ "ꯐꯨꯔꯤꯠ ꯑꯁꯪꯕ ꯂꯤꯠꯄꯤ, ꯅꯃꯤꯡ ꯀꯩ ꯀꯧꯒꯦ?" "ꯊꯣꯏꯕꯤ ꯀꯧꯏ꯫" "ꯊꯣꯏꯕꯤ ꯍꯥꯏꯕ? ꯅꯃꯤꯡꯒ ꯁꯛꯀ ꯌꯥꯝ ꯆꯥꯟꯅꯩ꯫ ꯑꯗꯣ ꯀꯩ ꯂꯩꯀꯥꯏꯗꯒꯤ?" "ꯑꯋꯥꯡ ꯂꯩꯀꯥꯏꯗꯒꯤꯅꯤ꯫ ꯀꯩ ꯂꯩꯔꯒꯦ ꯏꯕꯨꯡꯅ ꯃꯤꯡꯒ ꯂꯩꯐꯝꯒ ꯍꯪꯉꯤꯁꯤꯕꯣ?" "ꯀꯩꯁꯨ ꯂꯩꯇꯦꯗ꯫ ꯁꯨꯝ ꯏꯆꯝ ꯆꯝꯅ ꯁꯛ ꯈꯪꯅꯁꯦꯅ ꯍꯪꯕꯅꯤ꯫ ꯌꯥꯝ ꯀꯥꯏꯔꯕꯣ?" "ꯀꯥꯏꯗꯦꯗ꯫" ꯄꯨꯟꯁꯤꯕꯅ, "ꯑꯗꯣ ꯊꯣꯏꯕꯤ, ꯅꯪꯁꯦ ꯑꯍꯥꯟꯕ ꯎꯕꯒ ꯏꯇꯥꯎꯁꯤꯅ ꯄꯥꯝꯖꯔꯨꯔꯦ, ꯌꯥꯕꯤꯈ꯭ꯔꯣꯗꯅ꯫" ꯂꯩꯁꯥꯕꯤ ꯑꯃꯅ, "ꯏꯁ, ꯌꯥꯝ ꯊꯨꯖꯤꯜꯂꯛꯏꯅ꯫ ꯊꯣꯏꯕꯤ, ꯅꯪꯕꯨ ꯀꯩ ꯈꯜꯂꯤꯅꯣ? ꯑꯍꯥꯟꯕ ꯎꯕꯗ ꯄꯥꯝꯖꯈ꯭ꯔꯦ ꯍꯥꯏꯔꯤꯁꯦ, ꯌꯥꯕꯤꯈ꯭ꯔꯣꯗꯅ꯫" "ꯌꯥꯈ꯭ꯔꯣ, ꯑꯆꯥꯄꯣꯠ ꯈꯔ ꯈꯦꯠꯇꯣꯛꯂꯒ ꯆꯥꯅꯕ ꯌꯥꯈ꯭ꯔꯣꯃꯤ꯫" "ꯍꯣꯏ, ꯌꯥꯔꯒꯦ꯫" ꯁꯅꯥꯅ, "ꯑꯦ, ꯑꯁꯦꯡꯕ ꯌꯥꯔꯕꯣ?" "ꯍꯣꯏ, ꯑꯁꯦꯡꯕꯩ ꯅꯠꯇ꯭ꯔꯗꯤ ꯐꯥꯒꯤꯒ ꯃꯥꯜꯂꯨꯔꯕꯣ?" ꯃꯉꯥꯜꯅ, "ꯑꯗꯨꯗꯤ ꯌꯥꯅꯔꯕꯅꯤꯅ ꯎꯅꯕꯒꯤ ꯃꯇꯝ ꯍꯥꯏꯅꯔꯣꯗꯅ꯫ ꯑꯉꯥꯡ ꯃꯆꯥꯗꯧꯅ ꯁꯨꯝ ꯏꯟꯅꯔꯒ ꯂꯩꯕꯁꯦ ꯃꯤꯅ ꯑꯃꯨꯛ ꯎꯈ꯭ꯔꯗꯤ ꯐꯖꯗꯦ꯫ ꯍꯥꯏꯒꯨꯝꯗꯅ ꯊꯣꯏꯕꯤ, ꯍꯌꯦꯡ ꯎꯅꯁꯤ ꯌꯥꯒꯗ꯭ꯔꯣ? ꯑꯩ ꯃꯤꯡ ꯍꯥꯏꯗ꯭ꯔꯤ ꯃꯥꯜꯂꯦ, ꯁꯅꯥ꯫ ꯀꯣꯔꯤ ꯅꯠꯇꯦꯀꯣ, ꯁꯅꯥ ꯄꯨꯝꯁꯦꯡꯅꯤ꯫ ꯅꯪꯒꯁꯨ ꯌꯥꯝ ꯆꯥꯟꯅꯗꯣꯏꯖꯥꯠꯅꯤ꯫ ꯑꯗꯣ ꯍꯌꯦꯡꯁꯤ ꯀꯃꯥꯏꯅ ꯇꯧꯁꯦ ꯍꯥꯏꯅꯣ? ꯁꯠ ꯍꯥꯏꯔꯣ꯫ ꯍꯌꯦꯡ ꯅꯨꯡꯊꯤꯜꯗꯅꯦ, ꯈꯨꯜꯒꯤ ꯈꯣꯡꯅꯥꯡ ꯑꯆꯧꯕꯗꯣ, ꯑꯗꯨꯒꯤ ꯃꯅꯥꯛꯇ ꯉꯥꯏꯔꯝꯃꯣ, ꯑꯩ ꯊꯣꯛꯂꯛꯀꯦ꯫ ꯍꯣꯏ, ꯉꯥꯏꯔꯝꯒꯦ꯫ ꯁꯣꯏꯗꯅꯗꯤ ꯊꯣꯛꯂꯛꯎꯀꯣ꯫ ꯀꯩꯒꯨꯝꯕ ꯊꯣꯛꯂꯛꯇ꯭ꯔꯕ, ꯑꯩꯗꯤ ꯅꯌꯨꯝꯗ ꯆꯪꯉꯛꯇꯣꯏꯅꯤ, ꯈꯪꯉꯕ? ꯑꯗꯨꯗꯤ ꯑꯩꯈꯣꯏ ꯑꯃꯨꯛ ꯆꯠꯂꯒꯦ꯫ ꯃꯈꯣꯏ ꯃꯔꯤꯗꯨ ꯋꯥꯔꯤ ꯁꯥꯟꯅꯔꯒ ꯆꯠꯈ꯭ꯔꯦ꯫ ꯊꯣꯏꯕꯤꯒꯤ ꯃꯃꯥꯟꯅꯕꯤ ꯑꯃꯅ ꯂꯛꯅꯕꯣꯏ ꯀꯔꯤꯕꯣꯏ ꯍꯥꯏꯔꯛꯏ, "ꯍꯟꯗꯛꯇꯤ ꯊꯣꯏꯕꯤꯁꯦ ꯑꯍꯥꯎ ꯑꯊꯨꯝ ꯈꯔ ꯆꯥꯎꯑꯣꯅ ꯇꯝꯕ ꯃꯥꯜꯂꯤꯀꯣ?" "ꯑꯦ, ꯀꯃꯥꯏꯅꯅꯣ ꯍꯥꯏꯁꯦ?" "ꯍꯧꯖꯤꯛꯀꯤꯗꯨꯁꯨ ꯆꯥꯊꯣꯛꯄ ꯌꯥꯅꯤ ꯀꯩꯅꯣ꯫ ꯃꯃꯥꯡꯗꯁꯨ ꯅꯪꯅ ꯈꯦꯠꯈꯤꯕ ꯅꯨꯄꯥꯁꯤꯡꯗꯣ ꯑꯗꯨꯃꯥꯏꯅ ꯇꯧꯕ ꯌꯥꯅꯤ꯫ ꯑꯩꯈꯣꯏꯁꯨ ꯑꯆꯥꯄꯣꯠ ꯆꯥꯗꯕ ꯀꯨꯏꯔꯦꯕ꯫ ꯑꯩꯈꯣꯏꯒꯤ ꯃꯔꯛꯇꯒꯤ ꯅꯪꯅ ꯅꯁꯛ ꯈꯔ ꯐꯖꯕꯗꯨ ꯊꯣꯛꯄꯅꯤꯅ ꯅꯪꯒꯤꯗ ꯈꯔ ꯌꯥꯝꯅ ꯆꯥꯔꯒ ꯂꯣꯏꯔꯦ꯫" "ꯍꯣꯏ, ꯆꯥꯎꯋꯣ꯫ ꯃꯃꯥꯡꯗꯁꯨ ꯃꯌꯥꯝ ꯆꯥꯔꯝꯒꯅꯤꯗ꯫ ꯑꯗꯣ ꯍꯟꯗꯛꯀꯤꯁꯤꯗꯤ ꯀꯌꯥꯗꯤ ꯊꯥꯖꯗꯦꯀꯣ꯫ ꯃꯁꯛꯇꯨ ꯎꯕꯗ ꯌꯥꯝ ꯂꯤꯛꯑꯝꯗꯣꯏ ꯃꯥꯜꯂꯦꯕ꯫ ꯂꯤꯛꯑꯁꯨ ꯅꯪꯒꯤ ꯍꯧꯅꯕꯤ ꯇꯧꯁꯤꯟꯅꯔꯒ ꯁꯦꯜ ꯂꯧꯊꯣꯛꯄꯤꯗꯨ ꯇꯧꯋꯣ꯫ ꯁꯦꯜꯗꯨ ꯄꯤꯔꯛꯑꯒ ꯑꯩꯈꯣꯏ ꯃꯌꯥꯝ ꯆꯥꯛ ꯆꯥꯅꯊꯣꯛꯑꯒ ꯂꯣꯏꯔꯦ꯫" "ꯍꯣꯏꯅꯦ, ꯅꯪꯒꯤ ꯋꯥꯈꯜꯗꯨ ꯌꯥꯏꯅꯦ꯫ ꯍꯟꯗꯛꯇꯤ ꯑꯩꯈꯣꯏ ꯃꯌꯥꯝꯁꯦ ꯆꯥꯛ ꯈꯔ ꯇꯣꯏꯅ ꯆꯥꯅꯧ ꯍꯥꯏꯕ ꯂꯩꯀꯣ꯫" ꯅꯨꯄꯤꯒꯤ ꯍꯧꯅꯕꯤ ꯋꯥꯔꯤ ꯁꯥꯟꯅꯔꯒ ꯑꯣꯟꯁꯤꯟꯅꯗꯨꯅ ꯁꯦꯒꯥꯏꯈꯩ ꯅꯣꯛꯏ꯫ ꯂꯝꯕꯤ ꯆꯠꯄ ꯃꯤꯁꯤꯡꯅ ꯂꯩꯁꯥꯕꯤꯁꯤꯡꯗꯨꯗ ꯃꯃꯤꯠ ꯄꯩꯅꯒ ꯌꯦꯡꯂꯝꯃꯤ꯫ ꯁꯣꯝꯗ ꯁꯅꯥꯈꯣꯏꯁꯨ ꯂꯝꯕꯤꯗ ꯆꯠꯅ ꯆꯠꯅ ꯋꯥꯔꯤ ꯁꯥꯟꯅꯩ꯫ ꯃꯉꯥꯜꯅ, "ꯀꯩꯅꯣ ꯉꯁꯤꯗꯤ ꯊꯥꯅꯤꯜꯁꯤ ꯋꯥ ꯑꯝꯇ ꯉꯥꯡꯗꯦꯗ꯫ ꯅꯍꯥꯟꯈꯩꯗꯤ ꯃꯥꯅ ꯑꯣꯏꯅ ꯂꯩꯁꯥꯕꯤ ꯃꯁꯛ ꯐꯖꯕ ꯎꯕ ꯌꯥꯗꯕꯅꯤ꯫ ꯉꯁꯤꯗꯤ ꯒ꯭ꯌꯥꯟ ꯌꯥꯝ ꯇꯥꯗ꯭ꯔꯣ?" "ꯊꯥꯗꯣꯏꯒ ꯇꯤꯟꯅꯕ ꯃꯃꯥꯟꯅꯕꯤ ꯌꯥꯎꯏ, ꯑꯗꯨꯒꯤꯅꯤ ꯑꯩꯅ ꯇꯨꯃꯤꯟ ꯂꯩꯔꯤꯗꯣ꯫ ꯑꯗꯨ ꯅꯠꯇ꯭ꯔꯗꯤ ꯁꯅꯥꯅ ꯍꯥꯏꯗ꯭ꯔꯤꯉꯩꯗ ꯑꯩꯅ ꯍꯥꯟꯅ ꯍꯥꯏꯔꯗꯧꯅꯤ, ꯎꯄꯥꯏ ꯂꯩꯇꯕ꯫" ꯁꯅꯥꯅ, "ꯍꯦ, ꯅꯪꯗꯤ ꯑꯇꯣꯞꯄ ꯌꯦꯡꯉꯨꯔꯅꯨ, ꯁꯨꯝ ꯐꯥꯒꯤ ꯑꯣꯏꯅ ꯂꯛꯅꯕꯅ ꯂꯛꯅꯕꯅꯤ꯫ ꯀꯣꯏꯗꯤ ꯀꯣꯏꯔꯨꯅꯨ꯫ ꯊꯥꯗꯣꯏꯅ ꯅꯪ ꯌꯥꯝ ꯅꯨꯡꯁꯤꯖꯩꯗꯨꯗꯤ꯫ ꯃꯥ ꯅꯠꯇꯕ ꯑꯇꯣꯞꯄꯒ ꯀꯣꯏꯔꯗꯤ ꯅꯪ ꯄꯥꯞ ꯄꯨꯗꯧ ꯃꯥꯜꯂꯤꯍꯦ꯫" ꯄꯨꯟꯁꯤꯕꯅ, "ꯑꯗꯨꯅꯦ ꯍꯥꯏꯁꯦ꯫ ꯃꯁꯛꯁꯨ ꯊꯤꯕ ꯅꯠꯇꯕ, ꯏꯃꯨꯡꯁꯨ ꯅꯨꯡꯉꯥꯏꯔꯤꯕ, ꯑꯗꯒꯤ ꯃꯉꯣꯟꯗꯁꯨ ꯌꯥꯝ ꯅꯨꯡꯁꯤꯕꯤꯔꯤꯕ꯫ ꯑꯗꯨꯒꯨꯝꯕ ꯅꯨꯄꯤ ꯐꯪꯉꯗꯤ ꯑꯩꯈꯣꯏꯗꯤ ꯌꯣꯡꯅ ꯆꯨ ꯀꯣꯟꯕꯗꯧꯅ ꯁꯨꯛꯊꯥ ꯍꯦꯛ ꯊꯥꯗꯣꯛꯑꯣꯏ ꯍꯦꯛꯇ꯫ ꯑꯁ, ꯑꯉꯥꯡ ꯑꯣꯏꯃꯜꯂꯦꯗ, ꯃꯔꯩ ꯌꯥꯝ ꯇꯧꯋꯦꯕ꯫ ꯏꯕꯥꯅꯤ ꯍꯧꯖꯤꯛ ꯅꯨꯡꯁꯤꯅꯩꯁꯦ ꯊꯨꯡꯅꯅꯤ ꯊꯨꯡꯅꯔꯣꯏꯁꯨ ꯈꯪꯗꯕꯗꯨꯕꯨ꯫ ꯍꯌꯦꯡ ꯀꯣꯟꯅ ꯃꯍꯟ ꯑꯣꯏꯅ ꯑꯩ ꯊꯥꯗꯣꯛꯑꯝꯃꯀꯥꯟꯗ ꯑꯩꯅ ꯋꯥꯅ ꯂꯩꯍꯧꯕꯗꯣ ꯅꯣꯏ ꯌꯦꯡ ꯉꯝꯒꯗ꯭ꯔꯣ? ꯑꯗꯨꯅ ꯑꯩꯁꯨ ꯅꯥꯀꯟꯗ ꯈꯔ ꯊꯝꯒꯦ ꯇꯧꯕꯅꯤ꯫" ꯃꯉꯥꯜꯅ, "ꯑꯩꯅ ꯏꯐ ꯐꯔꯦꯗ, ꯑꯝꯇ ꯀꯣꯏꯗꯕꯤ ꯂꯩꯕꯁꯤꯅꯕꯨ ꯍꯦꯟꯅ ꯅꯨꯡꯉꯥꯏ꯫ ꯑꯃ ꯎꯔꯁꯨ ꯐꯖꯩ, ꯑꯗꯒꯤ ꯑꯇꯣꯞꯄ ꯑꯃ ꯂꯥꯛꯑꯁꯨ ꯍꯦꯛ ꯂꯛꯅꯁꯟ, ꯁꯤꯅ ꯃꯐꯔꯦ꯫" ꯄꯨꯟꯁꯤꯕꯅ, "ꯑꯗꯨꯗꯤ ꯅꯣꯏ ꯉꯥꯅꯨꯗꯣ ꯑꯃ ꯍꯨꯔꯥꯜꯂꯨꯁꯦ꯫ ꯀꯨꯏꯔꯦ ꯆꯥꯛ ꯆꯥꯅꯗꯕ꯫ ꯅꯣꯏ ꯏꯃꯥ ꯄꯥꯕꯨ ꯍꯣꯏ ꯊꯕꯛ ꯍꯜꯂꯛꯇ꯭ꯔꯤꯀꯥꯟꯁꯤꯗ ꯍꯨꯔꯥꯜꯂꯨꯔꯁꯤ, ꯆꯥꯅꯤꯡꯉꯦꯕ꯫" ꯃꯈꯣꯏ ꯑꯍꯨꯝꯅ ꯍꯥꯏꯃꯟꯕꯗꯒꯤ ꯃꯉꯥꯜꯁꯨ ꯍꯣꯏ ꯍꯥꯏꯗꯨꯅ ꯃꯌꯨꯝꯗ ꯂꯣꯏꯔꯤꯕ ꯉꯥꯅꯨꯗꯨ ꯍꯨꯔꯥꯜꯂꯒ ꯊꯥꯅꯤꯜ ꯍꯣꯏꯗ ꯊꯣꯡꯅꯕ ꯁꯦꯝ ꯁꯥꯔꯤ꯫ ꯅꯨꯃꯤꯗꯥꯡꯒꯤ ꯃꯇꯝ ꯑꯣꯏꯁꯤꯜꯂꯛꯂꯦ꯫ ꯄꯨꯟꯁꯤꯕꯅ ꯏꯟꯁꯥꯡ ꯊꯣꯡꯂꯤ, ꯑꯇꯩꯅ ꯅꯥꯀꯟꯗ ꯌꯨ ꯊꯛꯂꯤ꯫ ꯊꯥꯅꯤꯜꯗꯤ ꯏꯟꯁꯥꯡ ꯊꯣꯡꯕꯒꯤ ꯑꯋꯥꯠ ꯑꯄꯥ ꯂꯧꯊꯣꯛ ꯂꯧꯁꯤꯟ ꯇꯧꯕꯒꯤ ꯀꯣꯏꯆꯦꯟ ꯆꯦꯜꯂꯤ꯫ ꯊꯥꯅꯤꯜꯅ, "ꯅꯪꯒꯤ ꯁꯥ ꯃꯔꯣꯏꯗꯨ ꯌꯥꯔꯗ꯭ꯔꯣ? ꯈꯔ ꯍꯦꯛ ꯂꯧꯈꯣꯔꯣ?" ꯄꯨꯟꯁꯤꯕꯅ, "ꯈꯔꯒ ꯍꯦꯛꯂꯛꯑꯁꯨ ꯌꯥꯏ꯫ ꯁꯥ ꯃꯔꯣꯏ ꯌꯥꯝꯃꯤꯈꯩ ꯍꯥꯎꯗꯣꯏꯅꯤ꯫ ꯍꯦꯛꯂꯛꯀꯦ, ꯍꯦꯛꯂꯛꯀꯦ꯫ ꯑꯩꯈꯣꯏꯒꯤ ꯑꯃꯥꯡꯁꯪ ꯃꯅꯥꯛꯇ ꯃꯌꯥꯝ ꯍꯧꯕꯅꯤ꯫" "ꯌꯥꯔꯦ ꯇꯣ꯫ ꯑꯃꯥꯡꯁꯪ ꯃꯅꯥꯛꯇꯩꯕꯨ ꯍꯦꯛꯂꯛꯀꯦ꯫ ꯅꯪꯁꯨꯕ꯫ ꯁꯤ ꯈꯔꯁꯤ ꯌꯥꯍꯜꯂꯁꯤ꯫" "ꯍꯣ ꯍꯣꯏ꯫ ꯅꯣꯏ ꯍꯩꯅꯗ꯭ꯔꯗꯤ ꯑꯩꯁꯨ ꯈꯪꯗ꯭ꯔꯦ꯫" ꯁꯅꯥꯅ ꯌꯨ ꯏꯉꯥꯎ ꯉꯥꯎꯈꯩ ꯅꯥꯀꯟꯗ ꯉꯥꯡꯁꯤꯜꯂꯛꯏ꯫ "ꯊꯥꯅꯤꯜ, ꯏꯟꯖꯥꯡꯗꯨ ꯂꯣꯏꯔꯗꯤ ꯁꯣꯝꯗ ꯈꯔ ꯀꯣꯊꯔꯒ ꯍꯥꯞꯄꯣ꯫" ꯄꯨꯟꯁꯤꯕꯅ, "ꯊꯣꯡꯉꯤꯁꯦ ꯑꯩꯅꯅꯤꯀꯣ꯫ ꯃꯨꯟꯐꯥꯎ ꯃꯨꯟꯗ꯭ꯔꯤ, ꯌꯥꯝ ꯆꯥꯎꯈꯠꯂꯛꯈꯤꯅꯨ ꯑꯝꯇ꯫" ꯁꯅꯥꯅ, "ꯊꯥꯅꯤꯜ ꯍꯣꯏꯒꯤ ꯃꯇꯨꯒꯤꯁꯨ ꯈꯔ ꯄꯤꯕꯤꯌꯨꯅ ꯍꯥꯏꯒꯦ ꯇꯧꯕꯅꯤꯗ꯫ ꯃꯨꯜꯂꯀꯥꯟꯗ ꯇꯦꯡꯀꯣꯠ ꯑꯃ ꯄꯤꯕꯤꯈ꯭ꯔꯣ꯫ ꯑꯗꯨꯒ ꯃꯉꯥꯜ ꯏꯕꯥꯅꯤꯒꯤꯁꯨ ꯃꯥꯔꯤꯅꯕ ꯈꯔ ꯍꯥꯞꯄꯣ꯫" ꯊꯥꯅꯤꯜꯅ, "ꯉꯥꯡꯉꯤ ꯑꯋꯣꯏꯕꯁꯤꯁꯨ꯫ ꯊꯣꯛꯐꯝ ꯊꯣꯛꯄꯗꯣ ꯑꯗꯨꯝ ꯊꯣꯛ꯫ ꯆꯒꯠ ꯆꯒꯠ ꯉꯥꯡꯉꯛꯀꯅꯨ, ꯇꯥꯅꯤꯡꯗꯦ꯫" ꯃꯉꯥꯜꯅ, "ꯍꯦ, ꯃꯤꯅꯥꯏ ꯃꯥꯟꯕ, ꯅꯇꯨꯒꯤ ꯏꯟꯁꯥꯡ ꯊꯤꯜꯂꯨꯔꯣ ꯆꯠꯂꯣ꯫ ꯑꯗꯥꯏꯗ ꯉꯥꯡ ꯂꯩꯔꯅꯨ, ꯅꯁꯛꯇꯣ ꯌꯦꯡꯅꯤꯡꯗꯦ꯫" "ꯏꯁ, ꯃꯥꯅ ꯑꯣꯏꯅ ꯊꯋꯥꯏ ꯌꯥꯎꯁꯤꯜꯂꯛꯏ꯫ ꯑꯣ, ꯃꯤꯗꯤꯅꯦ, ꯑꯩꯅ ꯊꯤꯜꯂꯨꯔꯁꯨ ꯆꯥꯕꯤꯔꯣꯏꯌꯦ꯫ ꯊꯥꯅꯤꯜ ꯅꯨꯃꯤꯠꯅꯤ, ꯑꯗꯨꯅ ꯁꯥ ꯆꯥꯕ ꯌꯥꯗꯦ ꯍꯥꯏꯔꯛꯀꯅꯤ꯫ ꯑꯗꯨꯒꯤ ꯁꯔꯨꯛ ꯊꯤꯜꯂꯨꯗꯕꯅ ꯐꯔꯦ꯫" ꯄꯨꯟꯁꯤꯕꯅ, "ꯀꯩꯅꯣ, ꯉꯁꯤ ꯊꯥꯅꯤꯜ ꯅꯨꯃꯤꯠꯂꯣ? ꯃꯥꯗꯤ ꯀꯩꯅꯣ, ꯑꯇꯤꯌꯥꯁꯦ ꯄꯨꯝꯂꯪ ꯂꯪꯉꯤꯁꯤ ꯎꯕꯤꯗ꯭ꯔꯕꯣ? ꯑꯗꯣ ꯊꯥꯅꯤꯜ, ꯅꯪꯁꯦ ꯅꯈꯣꯏ ꯏꯃꯥꯅ ꯊꯥꯅꯤꯜꯗ ꯄꯣꯛꯄ꯭ꯔꯣ? ꯅꯃꯤꯡꯁꯨ ꯊꯥꯅꯤꯜ ꯀꯧꯔꯤꯁꯦ?" "ꯄꯣꯛꯑꯝꯗꯧ ꯃꯥꯜꯂꯦ꯫ ꯑꯗꯨꯅ ꯑꯣꯏꯔꯝꯒꯅꯤ ꯑꯩꯒꯤ ꯃꯤꯡ ꯊꯥꯅꯤꯜ ꯀꯧꯔꯝꯃꯤꯁꯦ꯫" ꯃꯉꯥꯜꯅ, "ꯑꯗꯣ ꯊꯥꯅꯤꯜꯒꯤ ꯊꯥꯗꯤ ꯄꯨꯛꯅꯤꯡ ꯈꯨꯈꯩ ꯐꯖꯩ꯫ ꯅꯪꯗꯤ ꯊꯥ ꯃꯥꯟꯕꯗꯤ ꯂꯥꯏꯔꯗꯅ ꯑꯣꯛꯅꯥꯎ ꯃꯥꯜꯂꯤꯁꯤꯅ ꯀꯃꯥꯏꯅ ꯇꯧꯔꯤꯅꯣ? ꯅꯁꯛꯇꯨ ꯊꯤꯃꯜꯂꯦ꯫ ꯊꯥꯅꯤꯜ ꯀꯧꯔꯤꯗꯣ ꯄꯛꯆꯗꯦ꯫ ꯑꯣꯛꯅꯥꯎ ꯀꯧ꯫" "ꯃꯁꯤ ꯃꯃꯥꯏꯁꯤꯗ ꯐꯤꯅꯥꯠꯁꯤꯅ ꯂꯪꯖꯟꯕꯨ꯫ ꯋꯥ ꯉꯥꯡꯂꯛꯀꯅꯨ, ꯇꯨꯃꯤꯟ ꯂꯩꯌꯨ ꯅꯪ꯫" ꯊꯥꯅꯤꯜꯅ ꯁꯥꯎꯔꯛꯄꯗꯨꯗ ꯃꯈꯣꯏ ꯑꯍꯨꯝꯗꯨ ꯇꯨꯃꯤꯟ ꯇꯨꯃꯤꯟ ꯅꯣꯛꯏ꯫ ꯉꯥꯏꯍꯥꯛ ꯂꯩꯔꯒ ꯊꯥꯅꯤꯜꯒꯤ ꯃꯃꯥꯁꯨ ꯀꯩꯊꯦꯜ ꯀꯨꯝꯂꯛꯏ꯫ ꯁꯪꯒꯣꯏꯗꯨꯗ ꯃꯈꯣꯏꯅ ꯇꯧꯔꯤꯕꯗꯨ ꯎꯕꯗ ꯍꯪꯂꯛꯏ, "ꯍꯥꯏ, ꯀꯔꯤ ꯑꯃꯨꯛ ꯊꯣꯡꯉꯦ?" ꯄꯨꯟꯁꯤꯕꯅ, "ꯉꯥꯅꯨ ꯊꯣꯡꯉꯤꯅꯦ ꯏꯅꯦ, ꯑꯗꯨꯁꯨ ꯃꯉꯥꯜ ꯍꯣꯏꯗꯒꯤ ꯍꯨꯔꯥꯜꯂꯛꯄ꯫" "ꯅꯣꯏ ꯇꯧ ꯁꯥꯕ ꯑꯃ꯫ ꯍꯩ, ꯉꯥꯏꯈꯣꯅꯦ, ꯉꯁꯤꯁꯦ ꯊꯥꯅꯤꯜ ꯅꯨꯃꯤꯠ ꯑꯣꯏꯔꯝꯒꯅꯤ꯫ ꯊꯥ ꯑꯃꯒꯤ ꯊꯥꯅꯤꯜ ꯊꯥꯁꯤ ꯅꯨꯃꯤꯠꯇ ꯁꯥ ꯉꯥ ꯆꯥꯕ ꯐꯠꯇꯕꯅꯤꯅꯦ ꯅꯣꯏꯕꯣ꯫" ꯊꯥꯅꯤꯜꯅ, "ꯑꯁ, ꯑꯗꯨ ꯂꯣꯏꯅ ꯊꯤꯖꯤꯜ ꯂꯩꯔꯗꯤ ꯀꯃꯥꯏꯅ ꯇꯧꯗꯣꯏꯅꯣ ꯏꯃꯥ? ꯏꯟꯖꯥꯡ ꯂꯣꯏꯗꯣꯔꯕꯅꯤ, ꯆꯥꯛ ꯊꯣꯡꯒꯠꯂꯨꯔꯣꯆꯣ, ꯏꯃꯥꯁꯨ ꯄꯨꯟꯅ ꯆꯥꯅꯕ꯫" "ꯍꯣꯏꯗ, ꯀꯅꯥꯅ ꯑꯍꯥꯎꯕꯅ ꯃꯥꯡꯗ ꯂꯩꯔꯒꯕꯨ ꯉꯝꯖꯕ ꯅꯠꯇꯦ꯫ ꯏꯃꯥ ꯆꯥꯛ ꯊꯣꯡꯂꯨꯔꯒꯦ, ꯏꯟꯁꯥꯡꯗꯣ ꯁꯠ ꯂꯣꯏꯁꯤꯟꯅꯕ ꯇꯧꯔꯣ꯫ ꯃꯩꯔꯥꯁꯨ ꯀꯜꯂꯝꯈꯤꯔꯣꯏ ꯇꯧꯔꯤꯁꯦ꯫ ꯂꯥꯏꯒ ꯈꯨꯔꯨꯝꯗ꯭ꯔꯁꯨ ꯋꯥꯏ ꯇꯩꯁꯤꯜꯂꯒ ꯆꯨꯛ ꯆꯨꯛ ꯌꯨꯡꯖꯜꯂ ꯂꯣꯏꯔꯦ꯫ ꯋꯥꯔꯀꯥꯟꯁꯤꯗ ꯉꯝꯖꯄꯣꯟꯇꯦ꯫" ꯉꯥꯏꯍꯥꯛ ꯂꯩꯔꯒ ꯆꯥꯛ ꯏꯟꯁꯥꯡ ꯂꯣꯏꯔꯗꯨꯅ ꯆꯥꯕ ꯍꯧꯅꯔꯦ꯫ ꯊꯥꯅꯤꯜꯒꯤ ꯃꯃꯥꯗꯤ ꯆꯥꯛꯈꯨꯝꯗꯨꯗ ꯃꯊꯟꯇ ꯆꯥꯔꯤ꯫ ꯃꯆꯥꯅꯨꯄꯥꯈꯣꯏꯅ ꯁꯪꯒꯣꯏꯗꯨꯗ ꯅꯣꯛꯇꯅ ꯈꯦꯗꯅ ꯆꯥꯔꯤ꯫ "ꯏꯟꯁꯥꯡꯁꯦ ꯌꯥꯝ ꯍꯥꯎꯏꯅꯦ꯫ ꯀꯨꯏꯅ ꯆꯥꯔꯨꯗꯕꯩꯔꯥ ꯈꯪꯗꯦ, ꯑꯣꯟꯊꯣꯛꯅ ꯍꯥꯎꯈ꯭ꯔꯦ꯫ ꯃꯔꯨꯒꯁꯦ ꯑꯃꯠꯇ ꯂꯦꯝꯍꯜꯂꯣꯏ, ꯂꯣꯏ ꯁꯥꯏꯗꯠꯀꯦ꯫" ꯍꯤꯡꯆꯥꯕꯤꯅ ꯆꯥꯕꯒꯨꯝꯅ ꯁꯔꯨ ꯑꯀꯟꯕꯒꯗꯨ ꯒ꯭ꯔꯧ ꯒ꯭ꯔꯧ ꯁꯥꯏꯗꯠꯂꯤ꯫ ꯅꯨꯃꯤꯠ ꯈꯔ ꯍꯧꯈ꯭ꯔꯦ꯫ ꯊꯥꯗꯣꯏ ꯑꯃꯗꯤ ꯊꯥꯅꯤꯜꯗꯨ ꯂꯝꯄꯥꯛ ꯑꯃꯗ ꯐꯝꯂꯒ ꯋꯥꯔꯤ ꯁꯥꯔꯤ꯫ ꯊꯥꯗꯣꯏꯅ ꯉꯥꯡꯂꯤꯕ ꯋꯥꯁꯤꯡꯗꯨ ꯊꯥꯅꯤꯜꯗꯤ ꯀꯥ ꯍꯦꯟꯅ ꯇꯥꯁꯤꯟꯗ꯭ꯔꯦ꯫ "ꯊꯥꯅꯤꯜ꯫" "ꯀꯩꯗꯧꯔꯒꯦ?" "ꯉꯁꯥꯏꯗꯩ ꯑꯩꯅ ꯉꯥꯡꯉꯤꯕ ꯋꯥꯁꯤꯡꯁꯦ ꯇꯥꯗ꯭ꯔꯤꯗꯣ ꯀꯩꯒꯤꯅꯣ?" "ꯑꯦ, ꯑꯩ ꯇꯥꯔꯤꯁꯤꯗꯤ, ꯀꯅꯥꯅ ꯇꯥꯗꯦ ꯍꯥꯏꯅꯣ?" "ꯑꯗꯨꯗꯤ ꯑꯩꯅ ꯍꯧꯖꯤꯛ ꯀꯩ ꯍꯥꯏꯈꯤꯒꯦ ꯍꯥꯏꯔꯛꯑꯣ꯫ ꯒ꯭ꯌꯥꯟ ꯇꯥꯔꯗꯤ ꯀꯩ ꯍꯥꯏꯈꯤꯒꯦ ꯍꯥꯏꯔꯛꯑꯣꯕ꯫" "ꯅꯪ ꯍꯧꯖꯤꯛ ꯍꯥꯏꯈꯤꯕꯗꯣ ꯀꯥꯎꯊꯣꯛꯈ꯭ꯔꯦ꯫ ꯀꯩ ꯍꯥꯏꯕ? ꯑꯃꯨꯛꯀ ꯍꯥꯏꯔꯛꯑꯣ꯫" "ꯌꯥꯔꯦ, ꯑꯃꯨꯛ ꯍꯥꯏꯕꯩ ꯃꯊꯧ ꯇꯥꯗ꯭ꯔꯦ꯫ ꯇꯥ ꯊꯥꯅꯤꯜꯒꯤ ꯃꯑꯣꯡ ꯃꯇꯧꯁꯦ ꯑꯩ ꯌꯥꯝ ꯅꯨꯡꯉꯥꯏꯇꯦ꯫" "ꯑꯦ, ꯑꯩꯅ ꯀꯩꯗꯧꯈ꯭ꯔꯒꯦ ꯍꯥꯏꯁꯦ? ꯅꯠꯇꯦ, ꯑꯩꯅ ꯅꯪꯉꯣꯟꯗ ꯀꯔꯤ ꯅꯨꯡꯉꯥꯏꯇꯕ ꯇꯧꯈꯤꯕ ꯂꯩꯔꯒꯦ? ꯃꯤꯅ ꯇꯥꯅꯤꯡꯂꯝꯅꯤꯁꯨ ꯈꯪꯗꯦ, ꯇꯥꯅꯤꯡꯉꯝꯃꯣꯏꯁꯨ ꯈꯪꯗꯦ, ꯅꯊꯟꯅ ꯁꯨꯝ ꯉꯥꯡꯂꯒ ꯂꯩ꯫ ꯑꯗꯨꯒ ꯑꯩꯒꯤ ꯃꯑꯣꯡ ꯃꯇꯧ ꯀꯥꯏꯅ꯫" ꯊꯥꯅꯤꯜꯅ ꯉꯥꯡꯂꯛꯂꯤꯕ ꯋꯥꯗꯨꯗ ꯊꯥꯗꯣꯏꯗꯨ ꯅꯨꯡꯉꯥꯏꯇꯅ ꯃꯄꯤ ꯏꯔꯥ ꯆꯦꯜꯂꯒ ꯃꯨꯟꯅ ꯌꯦꯡꯗꯨꯅ ꯂꯩ꯫ "ꯇꯥ ꯊꯥꯅꯤꯜ, ꯑꯔꯣꯏꯕ ꯑꯣꯏꯅ ꯑꯩ ꯋꯥ ꯑꯝꯇꯪ ꯍꯪꯒꯦ꯫ ꯁꯦꯡꯅ ꯈꯨꯝꯃꯨ꯫ ꯅꯪꯁꯦ ꯑꯩ ꯊꯃꯣꯏ ꯁꯦꯡꯅꯗꯤ ꯅꯨꯡꯁꯤꯕ꯭ꯔꯥ? ꯀꯩꯒꯤꯅꯣ ꯇꯨꯃꯤꯟ ꯂꯩꯔꯤꯗꯤ? ꯈꯨꯝꯃꯨ꯫ ꯅꯪꯅ ꯑꯩꯒꯤ ꯋꯥ ꯉꯥꯡꯕ ꯇꯥꯅꯤꯡꯗꯦ ꯍꯥꯏꯔꯕꯁꯨ ꯑꯩ ꯇꯨꯃꯤꯟꯅ ꯂꯩꯒꯦ꯫ ꯅꯪꯅꯕꯨ ꯑꯩ ꯅꯨꯡꯁꯤ ꯍꯥꯏꯔꯗꯤ ꯇꯥ ꯊꯥꯅꯤꯜꯅ ꯄꯥꯝꯗꯕ ꯊꯕꯛ ꯑꯃꯠꯇ ꯑꯩ ꯇꯧꯔꯣꯏ꯫ ꯁꯦ, ꯑꯝꯇ ꯈꯨꯝꯃꯨ꯫" "ꯑꯁ, ꯊꯥꯗꯣꯏ, ꯅꯪꯁꯦ ꯑꯉꯥꯡ ꯃꯆꯥꯗꯧꯅ ꯌꯥꯝ ꯇꯧꯏꯗ꯫ ꯑꯍꯥꯟꯕꯗꯗꯤ ꯌꯥꯝ ꯅꯨꯡꯁꯤꯔꯝꯕꯅꯤ꯫ ꯅꯪꯒꯤ ꯍꯦꯟꯖꯤꯟꯕ ꯑꯃ ꯌꯥꯎꯕꯁꯤꯗ ꯁꯨꯝ ꯍꯩꯅꯔꯛꯇ꯭ꯔꯦ꯫ ꯏꯕꯥꯅꯤ ꯀꯌꯥ ꯆꯥꯟꯅꯗꯧ ꯃꯥꯟꯗ꯭ꯔꯦ꯫ ꯉꯁꯤ ꯎꯅꯔꯤꯁꯤꯅ ꯑꯔꯣꯏꯕ ꯑꯣꯏꯔꯁꯤ꯫ ꯑꯩ ꯆꯠꯂꯦ꯫" ꯃꯐꯝꯗꯨꯗ ꯑꯉꯥꯎꯕꯤꯒꯨꯝ ꯇꯨꯃꯤꯟꯅ ꯋꯥ ꯉꯥꯡꯗꯅ ꯂꯩꯍꯧꯏ꯫ ꯆꯠꯈ꯭ꯔꯤꯕ ꯃꯥꯕꯨ ꯈꯥꯝꯂꯨꯕꯁꯨ ꯇꯧꯗ꯭ꯔꯦ꯫ ꯑꯁꯨꯝꯅ ꯅꯨꯃꯤꯠ ꯈꯔꯁꯨ ꯍꯧꯈ꯭ꯔꯦ꯫ ꯊꯥꯗꯣꯏꯗꯨ ꯅꯨꯄꯥ ꯀꯥꯏꯅꯔꯤꯅꯤ ꯍꯥꯏꯗꯅ ꯃꯥꯒꯤ ꯀꯥꯗ ꯀꯞꯇꯨꯅ ꯂꯩꯔꯤ꯫ ꯃꯃꯥꯟꯅꯕꯤ ꯂꯤꯛꯂꯥꯅ ꯃꯅꯥꯛꯇ ꯐꯝꯗꯨꯅ ꯊꯦꯝꯂꯤ꯫ "ꯌꯥꯔꯦ, ꯇꯣꯛꯑꯣ ꯍꯥꯏꯕꯅꯤ꯫ ꯃꯤꯅꯥꯏ ꯃꯥꯟꯕ ꯅꯨꯄꯥꯗꯨꯒꯤꯗꯃꯛ ꯅꯪꯅ ꯀꯞꯄꯤꯁꯤ ꯋꯥꯗ꯭ꯔꯣ? ꯀꯩꯅꯣ ꯈꯪꯗꯦꯃꯤ꯫" "ꯂꯤꯛꯂꯥ, ꯅꯪꯗꯤ ꯅꯨꯄꯥ ꯀꯥꯏꯅꯗꯕꯅꯤꯅ ꯁꯤꯒꯤ ꯑꯋꯥꯕꯁꯤ ꯀꯩꯁꯨ ꯈꯪꯉꯝꯃꯣꯏ꯫ ꯊꯃꯣꯏꯁꯤꯗ ꯇꯦꯟꯖꯩ ꯃꯆꯤꯟ ꯇꯨꯝꯕ ꯑꯃꯗ ꯆꯛ ꯆꯛ ꯊꯤꯜꯂꯛꯄꯒ ꯆꯞ ꯃꯥꯟꯅꯩ, ꯈꯪꯉꯕ? ꯌꯥꯝ ꯋꯥꯏꯌꯦ ꯑꯩ꯫" "ꯍꯣ, ꯑꯗꯨꯕꯣꯕ, ꯃꯤꯅ ꯄꯥꯝꯗ꯭ꯔꯦꯅ ꯇꯣꯛꯅꯔꯁꯦ ꯍꯥꯏꯔꯛꯄꯗꯨꯗ ꯅꯪꯅ ꯑꯗꯨꯛ ꯌꯥꯝꯅ ꯋꯥꯔꯨꯏꯗꯣ ꯀꯩ ꯆꯥꯟꯅꯔꯤꯒꯦ? ꯃꯉꯣꯟꯗꯒꯤ ꯍꯦꯟꯕ ꯅꯨꯄꯥ ꯉꯥꯛꯇꯅ ꯂꯩꯔꯤꯁꯦ꯫ ꯀꯩꯒꯤ ꯋꯥꯔꯤꯅꯣ?" "ꯑꯩꯅ ꯑꯗꯨꯛ ꯌꯥꯝ ꯅꯨꯡꯁꯤꯔꯒ ꯃꯥꯅ ꯌꯥꯝ ꯂꯥꯏꯅ ꯑꯩꯕꯨ ꯀꯩꯁꯨ ꯂꯩꯇꯅ ꯍꯥꯏꯔꯛꯄꯗꯣ ꯑꯩ ꯌꯥꯝ ꯆꯥꯛꯑꯦ꯫ ꯊꯃꯣꯏꯁꯤ ꯄꯣꯈꯥꯏꯒꯦ ꯇꯧꯏ꯫ ꯃꯥ ꯃꯄꯨꯟꯁꯤꯗꯁꯨ ꯑꯁꯦꯡꯕ ꯅꯨꯡꯁꯤꯕ ꯐꯪꯗꯕ ꯑꯣꯏꯁꯅꯨ꯫ ꯑꯩꯅ ꯌꯥꯝ ꯅꯨꯡꯁꯤꯔꯒ ꯃꯥꯅ ꯂꯥꯏꯊꯣꯛꯄ, ꯅꯨꯡꯁꯤꯕꯒꯤ ꯃꯒꯨꯟꯁꯨ ꯈꯪꯗꯕ꯫ ꯑꯩ ꯌꯥꯝ ꯄꯦꯟꯗꯦ ꯂꯤꯛꯂꯥ꯫ ꯈꯤꯇꯪ ꯆꯪꯁꯤꯜꯂꯛꯑꯣ, ꯉꯥꯊꯔꯒ ꯑꯝꯇ ꯄꯦꯟꯅ ꯀꯞꯀꯦ꯫" "ꯌꯥꯔꯦꯍꯦ, ꯍꯦꯟꯖꯜꯂꯦ ꯌꯥꯝꯅ꯫ ꯄꯛꯇꯕ ꯑꯃ ꯌꯥꯎꯁꯤꯜꯂꯛꯑꯦ꯫ ꯇꯣꯛꯑꯣ ꯀꯞꯄꯅꯨ꯫ ꯑꯗꯨꯒꯤ ꯁꯔꯨꯛ ꯑꯕꯣꯛ ꯃꯦꯂꯥꯒꯤ ꯄꯣꯠꯐꯝꯗꯒꯤ ꯁꯤꯡꯖꯨ ꯕꯣꯔꯥ ꯇꯞ ꯇꯥꯈꯩ ꯆꯥꯊꯣꯛꯎꯁꯤ ꯂꯥꯛꯑꯣ꯫ ꯁꯦꯜꯗꯤ ꯂꯩꯇꯦ꯫ ꯅꯪ ꯄꯨꯊꯣꯔꯛꯑꯣ, ꯅꯨꯄꯥ ꯀꯥꯏꯅꯕꯅꯤꯅ꯫ ꯌꯥꯏꯗꯅ?" "ꯑꯁ, ꯂꯥꯛꯑꯣꯁꯤ ꯌꯥꯔꯦ꯫ ꯑꯇꯣꯞꯄ ꯅꯨꯄꯥ ꯑꯃꯃꯨꯛ ꯀꯣꯏꯔꯒ ꯂꯣꯏꯔꯦ꯫ ꯃꯁꯛ ꯀꯌꯥꯝ ꯐꯖꯕ, ꯅꯥꯞ ꯅꯥꯞ ꯂꯥꯎꯕ ꯌꯥꯝꯅ ꯂꯩꯌꯦ꯫ ꯅꯪꯒꯤ ꯅꯨꯄꯥ ꯋꯥꯠꯂꯣꯏꯌꯦ꯫ ꯀꯩꯁꯨ ꯋꯥꯔꯨꯅꯨ꯫ ꯂꯥꯛꯑꯣ, ꯆꯠꯂꯁꯤ꯫" ꯂꯤꯛꯂꯥꯅ ꯅꯝꯗꯅ ꯆꯤꯡꯂꯒ ꯑꯅꯤꯗꯨ ꯁꯤꯡꯖꯨ ꯄꯣꯠꯐꯝꯗ ꯆꯠꯈ꯭ꯔꯦ꯫ ꯁꯣꯝꯗ ꯊꯥꯅꯤꯜꯁꯨ ꯃꯇꯥꯎꯁꯤꯡꯒ ꯅꯨꯄꯤ ꯎꯅꯕ ꯆꯠꯂꯤ꯫ "ꯃꯉꯥꯜ, ꯅꯪꯒꯤ ꯅꯨꯄꯤꯗꯨꯕꯨ ꯊꯣꯛꯂꯛꯈꯤꯔꯣꯏꯗ꯭ꯔꯣ? ꯐꯅꯗꯤ ꯀꯨꯏꯔꯦꯍꯦ ꯑꯩꯈꯣꯏꯅ ꯉꯥꯏꯔꯛꯏꯁꯦ꯫ ꯃꯃꯥꯟꯅꯕꯤ ꯈꯔ ꯐꯖꯕ ꯌꯥꯎꯔꯛꯄ꯭ꯔꯥ ꯌꯦꯡꯒꯦ ꯇꯧꯕꯅꯤ, ꯁꯨꯛꯊꯣꯛ ꯍꯦꯛ ꯊꯣꯛꯂꯛꯇꯦ ꯋꯥꯅꯤ꯫" "ꯑꯁ, ꯊꯣꯛꯆꯔꯛꯁꯅꯤꯕ꯫ ꯑꯩꯅ ꯉꯥꯏꯕꯗ ꯋꯥꯒꯗ꯭ꯔꯥ ꯍꯥꯏꯔꯒ ꯃꯥꯅ ꯑꯣꯏꯅꯒ ꯄ꯭ꯔꯣꯛ ꯄ꯭ꯔꯣꯛ ꯆꯥꯛꯄꯤꯒ ꯇꯧꯏ꯫ ꯄꯨꯟꯁꯤꯕꯅ ꯑꯋꯣꯏꯕ ꯃꯇꯨ ꯑꯃ ꯀꯥꯏꯅꯈꯤꯕꯗꯒꯤ ꯑꯃꯃꯨꯛ ꯌꯦꯡꯒꯦꯁꯤꯅꯤ ꯃꯥ ꯈꯜꯂꯤꯁꯦ꯫" ꯁꯅꯥꯅ, "ꯍꯥꯏꯕꯤꯔꯨꯅꯨꯍꯦ, ꯃꯤ ꯑꯅꯧꯕ ꯄꯥꯝ ꯇꯧꯖꯔꯤꯅꯤ꯫ ꯑꯗꯨꯅꯕꯨ ꯑꯐꯕ ꯃꯁꯛ ꯐꯖꯕꯤꯗꯣ ꯇꯣꯛꯊꯣꯛꯏꯅꯤ ꯀꯩꯅꯣ, ꯍꯥ? ꯅꯠꯇ꯭ꯔꯣ ꯊꯥꯅꯤꯜ?" "ꯌꯥꯔꯦꯉꯣ ꯅꯣꯏꯁꯨ꯫ ꯅꯨꯄꯤꯁꯦ ꯁꯨꯝ ꯀꯨꯏꯅ ꯀꯣꯏꯁꯤꯜꯂꯛꯑꯗꯤ ꯕꯤꯠ ꯌꯥꯎꯗꯦꯅꯦ꯫ ꯅꯣꯏꯅꯗꯤ ꯈꯪꯗ꯭ꯔꯤꯕ, ꯌꯥꯝ ꯋꯥꯈ꯭ꯔꯕ ꯖꯥꯠ꯫ ꯑꯗꯒꯤ ꯈꯔ ꯍꯦꯟꯖꯤꯟꯖꯕꯤꯒ ꯑꯣꯏꯔꯦ꯫ ꯀꯥꯏꯗꯒꯤ ꯊꯩꯗꯣꯛꯅꯕ ꯍꯣꯠꯅꯕꯗ ꯑꯋꯥꯕ ꯑꯃ ꯑꯣꯏꯕꯅꯤ꯫ ꯅꯣꯏꯗꯁꯨ ꯑꯝꯇꯪ ꯊꯦꯡꯅꯔ ꯈꯪꯗꯧ꯫" ꯄꯨꯟꯁꯤꯕꯅ, "ꯊꯦꯡꯅꯔꯛꯑꯣ ꯍꯥꯏꯔꯤꯅꯤ ꯑꯗꯨꯝꯕ ꯅꯨꯄꯤꯗꯣ꯫ ꯂꯥꯏꯗꯧ ꯂꯥꯠꯄꯤꯒꯦ꯫ ꯍꯧꯖꯤꯛꯀꯥꯟꯒꯤ ꯃꯤꯠꯌꯥꯝꯕꯤ ꯃꯌꯥꯝ ꯃꯔꯛꯁꯤꯗ ꯊꯃꯣꯏ ꯁꯦꯡꯕꯤ ꯑꯗꯨꯝꯕ ꯑꯝꯇꯪ ꯊꯦꯡꯅꯔꯗꯤ ꯐꯩꯅꯦ꯫" ꯃꯉꯥꯜꯅ, "ꯌꯥꯔꯦ, ꯌꯥꯝ ꯉꯥꯡꯅꯔꯅꯨ, ꯃꯤ ꯂꯥꯛꯑꯦ꯫" ꯃꯈꯣꯏꯁꯤꯡꯗꯨ ꯄꯨꯟꯅ ꯌꯦꯡꯊꯣꯔꯛꯏ꯫ ꯃꯉꯥꯜꯒ ꯈꯪꯅꯕꯤ ꯅꯨꯄꯤꯗꯨ ꯂꯥꯞꯇꯛꯅ ꯂꯥꯛꯏ꯫ ꯃꯃꯥꯟꯅꯕꯤ ꯑꯅꯤꯁꯨ ꯌꯥꯎꯔꯛꯏ꯫ ꯊꯥꯅꯤꯜꯗꯤ ꯃꯁꯝ ꯀꯥꯗꯨ ꯍꯥꯏꯐꯦꯠ ꯁꯦꯝꯂꯒ ꯐꯖꯕ ꯁꯥꯗꯨꯅ ꯂꯦꯞꯇꯨꯅ ꯂꯩꯈ꯭ꯔꯦ꯫ ꯇꯝꯐꯥꯅ, "ꯇꯥ ꯃꯉꯥꯜ, ꯀꯌꯥꯝ ꯀꯨꯏꯔꯒꯦ ꯉꯥꯏꯕ?" ꯃꯉꯥꯜꯅ ꯈꯨꯝꯗ꯭ꯔꯤꯉꯩꯗ ꯊꯥꯅꯤꯜꯅ ꯍꯥꯟꯅ ꯈꯨꯝꯂꯛꯏ꯫ "ꯌꯥꯝ ꯀꯨꯏꯔꯦꯗ꯫ ꯉꯁꯥꯏꯗꯒꯤ ꯏꯇꯥꯎꯁꯦ ꯅꯣꯏꯅ ꯊꯣꯛꯂꯛꯃꯟꯗꯕꯗꯨꯗ ꯀꯞꯀꯦꯕꯨ ꯇꯧꯔꯕꯅꯤ꯫" ꯃꯈꯣꯏꯁꯤꯡꯗꯨ ꯊꯥꯅꯤꯜꯗ ꯂꯣꯏꯅ ꯌꯦꯡꯂꯛꯏ꯫ ꯃꯉꯥꯜꯗꯤ ꯃꯈꯨꯠꯇꯣ ꯐꯨꯅꯤꯡꯕꯅ ꯃꯔꯦꯡ ꯃꯔꯦꯡ ꯆꯠꯂꯤ꯫ ꯃꯉꯥꯜꯅ, "ꯇꯝꯐꯥ, ꯑꯗꯣ ꯏꯕꯥꯅꯤ ꯁ꯭ꯋꯥꯏꯗ ꯐꯝꯂꯒ ꯋꯥꯔꯤ ꯁꯥꯟꯅꯔꯨꯁꯦ꯫ ꯅꯃꯥꯟꯅꯕꯤꯁꯤꯡꯁꯦ ꯏꯇꯥꯎꯁꯤꯡꯒ ꯋꯥꯔꯤ ꯁꯥꯔꯨꯔꯁꯅꯨ꯫" "ꯍꯣꯏ꯫" ꯊꯥꯅꯤꯜꯅ, "ꯃꯁꯛ ꯈꯔ ꯐꯖꯕꯁꯦ ꯑꯩꯒꯤꯅꯤꯀꯣ꯫ ꯁꯅꯥ, ꯍꯟꯗꯣꯛꯁꯦ꯫ ꯑꯩ ꯋꯥꯔꯤ ꯈꯔ ꯁꯥꯟꯅꯒꯦꯕ꯫ ꯅꯪꯒꯤ ꯃꯤꯡꯗꯨꯕꯨ ꯀꯩ ꯀꯧꯒꯦ? ꯈꯪꯖꯕ ꯌꯥꯒꯗ꯭ꯔꯣ?" "ꯑꯩꯒꯤꯔꯣ ꯍꯥꯏꯁꯦ? ꯂꯤꯟꯊꯣꯏ ꯀꯧꯏ꯫" "ꯑꯩꯒꯤꯅ ꯊꯥꯅꯤꯜ꯫ ꯑꯗꯣ ꯏꯕꯥꯅꯤꯁꯨ ꯑꯁ꯭ꯋꯥꯏꯗ ꯈꯤꯇꯪ ꯊꯣꯛꯂꯒ ꯋꯥꯔꯤ ꯑꯝꯇ ꯁꯥꯟꯅꯔꯨꯁꯤ ꯌꯥꯕ꯭ꯔꯣ? ꯁꯤꯗ ꯍꯥꯏꯕꯗꯣ ꯅꯨꯡꯉꯥꯏꯇ ꯇꯧꯅꯤ꯫" ꯄꯨꯟꯁꯤꯕꯅ, "ꯁꯥꯟꯅꯔꯨꯔꯣ, ꯁꯥꯟꯅꯔꯨꯔꯣ꯫ ꯏꯇꯥꯎꯁꯤꯅ ꯍꯥꯏꯅꯤꯡꯉꯤ ꯋꯥꯁꯦ ꯀꯩꯅꯣ ꯍꯪꯗꯣꯛꯎꯔꯣ, ꯈꯪꯗꯣꯛꯎꯔꯣ꯫ ꯑꯩꯈꯣꯏ ꯁ꯭ꯋꯥꯏꯗ ꯁꯨꯝ ꯉꯥꯏꯔꯝꯃꯒꯦ꯫" ꯊꯥꯅꯤꯜꯒ ꯂꯤꯟꯊꯣꯏꯒꯗꯣ ꯈꯤꯇꯪ ꯆꯠꯊꯣꯛꯂꯒ ꯋꯥꯔꯤ ꯁꯥꯟꯅꯈ꯭ꯔꯦ꯫ ꯁꯅꯥꯅ ꯂꯩꯍꯧꯔꯤꯕ ꯅꯨꯄꯤ ꯑꯃꯗꯨꯗ ꯑꯃꯨꯛ ꯑꯃꯨꯛꯀ ꯌꯦꯡꯂꯒ, "ꯄꯨꯟꯁꯤꯕ, ꯑꯁꯤꯅ ꯅꯪꯒꯤ ꯑꯣꯏꯁꯜꯂꯨꯗꯅ꯫" "ꯇꯥꯅꯤꯡꯗꯦ, ꯇꯨꯃꯤꯟ ꯂꯩꯌꯨ꯫ ꯅꯪ ꯄꯥꯝꯃꯒ ꯅꯪ ꯀꯣꯛ ꯍꯥꯏꯌꯨꯗꯅ, ꯀꯣꯏꯌꯨꯅ꯫" ꯊꯥꯅꯤꯜꯅ, "ꯂꯤꯟꯊꯣꯏ ꯍꯥꯏꯕꯅꯤꯀꯣ?" "ꯍꯣꯏ, ꯃꯥꯅꯤ꯫" "ꯅꯪꯒꯤ ꯈꯪꯅꯕꯒ ꯂꯩꯕ꯭ꯔꯣ? ꯂꯩꯇ꯭ꯔꯗꯤ ꯑꯩꯒ ꯉꯁꯤꯗꯒꯤ ꯈꯪꯅꯔꯁꯤꯗꯅ꯫" "ꯀꯩꯅꯣ ꯍꯥꯏꯁꯤꯕꯣ? ꯉꯁꯤꯈꯛ ꯊꯦꯡꯅꯔꯒ ꯀꯃꯥꯏꯅ ꯈꯪꯅꯗꯣꯏꯕ?" "ꯑꯗꯨꯝ ꯈꯪꯅꯔ ꯂꯣꯏꯔꯦ꯫ ꯉꯁꯤꯗꯒꯤ ꯈꯪꯅꯔꯗꯤ ꯅꯨꯡꯇꯤꯒꯤ ꯑꯗꯨꯝ ꯈꯪꯅꯕ ꯌꯥꯔꯗꯣꯏꯅꯤ꯫" "ꯁꯤ ꯅꯨꯄꯥꯁꯦ ꯄꯨꯔꯥ ꯕꯦꯔꯥꯅꯤꯀꯣ꯫ ꯀꯣꯏꯁꯤꯜꯂꯒ ꯍꯨꯔꯨꯔꯨ ꯉꯥꯎꯍꯜꯂꯒ ꯍꯦꯛ ꯊꯅꯝꯕ ꯁꯣꯏꯔꯣꯏꯁꯦ꯫" "ꯀꯩ ꯍꯥꯏꯅꯣ? ꯌꯥꯔꯕꯣ? ꯌꯥꯝ ꯀꯨꯏꯅ ꯈꯜꯂꯒ ꯂꯩꯒꯅꯨ꯫ ꯑꯩꯗꯤ ꯌꯥꯝꯅꯁꯨ ꯐꯕꯅꯤ꯫ ꯃꯔꯝꯁꯨ ꯌꯥꯝ ꯃꯣꯛꯏ꯫ ꯁꯛꯁꯨ ꯑꯗꯨꯝ ꯌꯥꯕꯅꯤ꯫ ꯌꯥꯗ꯭ꯔꯅꯦ?" "ꯌꯥꯏ꯫ ꯌꯥꯝ ꯌꯥꯏ꯫ ꯑꯗꯣ ꯇꯥ ꯊꯥꯅꯤꯜꯅ ꯍꯥꯏꯕꯗꯣ ꯑꯩ ꯌꯥꯔꯒꯦ꯫ ꯑꯗꯨꯒ ꯑꯩꯗꯤ ꯅꯨꯄꯥꯅ ꯃꯔꯩ ꯌꯥꯝ ꯇꯧꯕꯁꯦ ꯀꯌꯥ ꯄꯥꯝꯗꯦ꯫ ꯍꯥꯏꯅ ꯇꯥꯟꯅꯕ ꯌꯥꯕ, ꯒ꯭ꯌꯥꯟ ꯇꯥꯕ, ꯑꯩꯒꯤꯗꯃꯛ ꯐꯖꯅ ꯈꯟꯕꯤꯕ, ꯁꯤ ꯈꯛꯇꯅꯤ ꯄꯥꯝꯕ꯫" "ꯏꯁ, ꯑꯗꯨꯗꯤ ꯑꯩꯉꯣꯟ ꯂꯣꯏ ꯌꯥꯎꯔꯦ ꯀꯩꯅꯣ꯫ ꯅꯪꯅꯗ ꯌꯥꯗ ꯌꯥꯔꯣ, ꯑꯩꯁꯦ ꯀꯔꯝꯕ ꯃꯤꯅꯣꯗꯣ ꯈꯪꯂꯛꯀꯅꯤ꯫" "ꯍꯣꯏ, ꯑꯗꯨꯗꯤ ꯌꯥꯔꯒ ꯌꯦꯡꯕ ꯇꯥꯔꯦꯗꯅ꯫" ꯅꯨꯃꯤꯠꯁꯤꯗꯒꯤ ꯂꯤꯟꯊꯣꯏꯒ ꯊꯥꯅꯤꯜꯒꯗꯨ ꯈꯪꯅꯔꯝꯃꯤ꯫ ꯊꯥꯗꯣꯏꯅ ꯇꯧꯔꯝꯕꯗꯨꯃꯛ ꯊꯥꯅꯤꯜꯅꯁꯨ ꯂꯤꯟꯊꯣꯏꯗ ꯇꯧꯔꯦ ꯍꯥꯏꯕ ꯌꯥꯔꯦ꯫ ꯏꯟꯁꯥꯡ ꯈꯤꯇꯪ ꯍꯥꯎꯕꯗ ꯂꯤꯟꯊꯣꯏꯒꯤ ꯍꯥꯟꯅ ꯀꯣꯠꯊꯔꯒ ꯊꯤꯟꯕ ꯆꯦꯜꯂꯤ꯫ ꯀꯨꯝꯍꯩ ꯍꯔꯥꯎ ꯑꯃ ꯂꯥꯛꯄꯗꯁꯨ ꯐꯅꯦꯛ ꯐꯤꯔꯣꯜ ꯂꯩꯗꯨꯅ ꯄꯤꯕ ꯆꯦꯜꯂꯤ꯫ ꯃꯇꯥꯎꯁꯤꯡꯅ ꯐꯖꯅ ꯈꯪꯅꯔꯣ ꯍꯥꯏꯅꯁꯨ ꯍꯥꯏꯔꯝꯃꯤ꯫ ꯑꯗꯨꯕꯨ ꯅꯣꯡꯃꯒꯤ ꯅꯨꯃꯤꯠꯅꯤ, ꯊꯥꯅꯤꯜꯗꯨ ꯍꯔꯥꯎ ꯍꯔꯥꯎ ꯂꯤꯟꯊꯣꯏ ꯎꯅꯕ ꯂꯥꯛꯏ꯫ ꯂꯤꯟꯊꯣꯏꯍꯣꯏꯒꯤ ꯊꯣꯡꯒꯥꯜꯗꯨꯗ ꯅꯨꯄꯥ ꯑꯃꯒ ꯂꯤꯟꯊꯣꯏꯒ ꯅꯣꯛꯂꯒ ꯋꯥꯔꯤ ꯁꯥꯟꯅꯔꯝꯕꯗꯨ ꯎꯔꯦ꯫ "ꯑꯦ, ꯀꯅꯥꯅꯣ ꯃꯥꯅ ꯋꯥꯔꯤ ꯁꯥꯟꯅꯔꯤꯁꯤꯅ? ꯌꯥꯝꯅꯒ ꯅꯣꯛꯃꯤꯟꯅꯩꯅꯦ꯫ ꯑꯥꯏ, ꯃꯈꯨꯠꯀ ꯄꯥꯏꯅꯈ꯭ꯔꯦ꯫ ꯍꯦ, ꯀꯩꯅꯣ ꯅꯪ ꯇꯧꯏꯗꯣ?" ꯑꯁꯤ ꯍꯥꯏꯔꯒ ꯌꯥꯝ ꯐꯤꯡꯅ ꯄ꯭ꯔꯞ ꯄ꯭ꯔꯞ ꯆꯪꯁꯤꯜꯂꯛꯂꯒ ꯅꯨꯄꯥꯗꯨꯒꯤ ꯃꯈꯨꯠꯇꯨ ꯀꯟꯊꯣꯛꯏ꯫ "ꯀꯗꯣꯝꯗꯒꯤ ꯑꯉꯥꯎꯕ ꯃꯥꯟꯕꯅꯣ ꯑꯃꯨꯛ ꯐꯩꯖꯤꯜꯂꯛꯏꯁꯤꯅ? ꯏꯁ, ꯑꯉꯥꯎꯕ ꯀꯥꯏ꯫ ꯍꯣꯏ, ꯅꯪ ꯀꯅꯥꯅꯣ? ꯑꯩꯒꯤ ꯅꯨꯡꯁꯤꯕꯒꯤ ꯈꯨꯗꯥꯡ ꯄꯥꯏꯔꯝꯃꯤꯁꯦ ꯐꯥꯒꯦ ꯇꯧꯔꯤꯔꯕ? ꯅꯔꯣꯜ ꯆꯨꯝ, ꯅꯠꯇ꯭ꯔꯗꯤ ꯅꯪ ꯉꯁꯤ ꯑꯩꯅ ꯐꯨꯕꯗ ꯁꯤꯔꯅꯤ꯫ ꯁꯤꯌꯥ, ꯍꯩꯕꯣꯟꯗꯣ, ꯑꯩꯒꯤ ꯅꯨꯡꯁꯤꯕ ꯀꯥꯏꯅ꯫ ꯁꯦ, ꯂꯤꯟꯊꯣꯏꯁꯦ, ꯑꯩꯒ ꯅꯨꯡꯁꯤꯅꯔꯛꯄ ꯆꯍꯤ 3 ꯐꯥꯔꯕꯅꯤꯅꯦ꯫ ꯑꯗꯨꯒ ꯃꯥꯅ ꯅꯥꯀꯟꯗꯒꯤ ꯍꯥꯏꯖꯤꯜꯂꯒ ꯑꯩꯒꯤ ꯅꯨꯡꯁꯤꯕꯤ ꯀꯥꯏꯅ꯫ ꯆꯠꯊꯣꯛ ꯑꯁ꯭ꯋꯥꯏꯗ꯫ ꯈꯨꯅꯝ ꯊꯥꯖꯤꯜꯂꯛꯇꯅ ꯉꯥꯎꯔ ꯇꯥꯅꯤ꯫ ꯂꯤꯟꯊꯣꯏ, ꯀꯩꯅꯣ ꯅꯨꯄꯥꯁꯤꯅ ꯍꯥꯏꯁꯦ? ꯅꯈꯣꯏꯅꯤ ꯈꯪꯅꯕ ꯆꯍꯤ 3 ꯐꯥꯔꯦ ꯍꯥꯏꯁꯦ ꯀꯃꯥꯏꯅ ꯇꯧꯔꯤꯅꯣ?" "ꯁꯨꯝ ꯃꯥꯒ ꯅꯨꯡꯁꯤꯅꯕꯗ ꯆꯍꯤ 3 ꯁꯨꯝ ꯇꯞꯅ ꯇꯞꯅ ꯐꯥꯗꯣꯛꯈꯤꯕꯅꯤ꯫" "ꯀꯔꯤꯕ? ꯅꯈꯣꯏ ꯑꯅꯤ ꯆꯍꯤ 3 ꯐꯥꯔꯛꯄ ꯑꯣꯏꯔꯒꯅ ꯑꯩꯁꯤꯅ ꯅꯪꯒꯤ ꯀꯅꯥ? ꯈꯨꯝꯃꯨ, ꯑꯩꯁꯤꯅ ꯀꯅꯥꯅꯣ?" "ꯃꯥꯒ ꯑꯩꯒ ꯃꯇꯝ ꯈꯔ ꯁꯥꯎꯅꯕꯗꯨꯗ ꯑꯩꯁꯨ ꯋꯥꯈꯜ ꯄꯣꯊꯥꯅꯕꯅ ꯅꯪꯉꯣꯟꯗ ꯃꯇꯝ ꯈꯔ ꯂꯦꯟꯕꯅꯤ꯫ ꯁꯤꯕꯨ ꯀꯩ ꯀꯥꯏꯔꯒꯦ? ꯀꯩꯁꯨ ꯀꯥꯏꯗꯦꯗ꯫ ꯇꯥ ꯈꯣꯝꯕ, ꯌꯥꯝ ꯀꯥꯏꯔꯕꯅꯦ?" "ꯀꯩꯁꯨ ꯀꯥꯏꯗꯦꯗ꯫ ꯍꯧꯖꯤꯛꯇꯤ ꯏꯕꯥꯅꯤꯁꯨ ꯁꯥꯎꯅꯕ ꯐꯔꯕꯅꯤꯅ ꯅꯨꯄꯥꯁꯤ ꯊꯥꯗꯣꯛꯈ꯭ꯔꯣ꯫ ꯅꯠꯇ꯭ꯔꯗꯤ ꯏꯕꯥꯅꯤ ꯋꯥꯔꯤ ꯁꯥꯕꯗ ꯌꯦꯠꯂ ꯂꯩꯔꯅꯦꯕ꯫" "ꯍꯥꯏꯔꯤꯁꯤ ꯇꯥꯔꯕ꯭ꯔꯥ, ꯇꯥ ꯊꯥꯅꯤꯜ? ꯊꯕꯛ ꯂꯩꯇ꯭ꯔꯕꯗꯤ ꯌꯨꯝꯗ ꯍꯜꯂꯨ꯫ ꯅꯚꯥꯏꯁꯤꯒ ꯋꯥꯔꯤ ꯉꯥꯏꯍꯥꯛꯇ ꯁꯥꯟꯅꯍꯧꯈꯤꯒꯦ꯫ ꯃꯔꯝ ꯃꯣꯛꯄꯅꯤ꯫ ꯆꯠꯂꯣꯆꯣ꯫" "ꯅꯚꯥꯏ ꯀꯥꯏꯅ ꯑꯩꯉꯣꯟꯗ ꯑꯗꯨꯃꯥꯏꯅ ꯁꯥꯟꯅꯔꯝꯕ꯫ ꯁꯣꯝꯗ ꯑꯩꯅꯗꯤ ꯁꯥꯒꯠꯂꯨꯔꯤꯕ ꯋꯥꯈꯜ ꯃꯌꯥꯝꯁꯤꯒ ꯅꯪꯅ ꯍꯦꯛꯇ ꯅꯤꯡꯈꯥꯏꯍꯟꯕ ꯌꯥꯕ? ꯑꯩ ꯊꯃꯣꯏꯁꯤ ꯄꯨꯕ ꯉꯝꯂꯛꯇ꯭ꯔꯦ꯫ ꯅꯪꯅ ꯑꯩꯉꯣꯟꯗ ꯁꯥꯟꯅꯕꯤꯔꯝꯃꯤꯁꯤ ꯀꯩꯒꯤꯅꯣ? ꯍꯥ? ꯑꯩꯁꯦ ꯃꯤ ꯑꯣꯏꯅ ꯊꯥꯍꯟꯗꯕꯩ ꯋꯥꯔꯕ ꯑꯩꯁꯦ? ꯃꯤ ꯑꯣꯏꯅ ꯊꯥꯗꯕꯩ ꯋꯥꯔꯕ? ꯊꯥꯅꯤꯜꯗꯨ ꯃꯊꯟꯇ ꯐ꯭ꯔꯤꯡ ꯐ꯭ꯔꯤꯡꯒ ꯆꯣꯡꯂꯒ ꯑꯉꯥꯡ ꯃꯆꯥꯗꯧꯅ ꯀꯞꯂꯤ ꯂꯤꯟꯊꯣꯏꯅ꯫ ꯑꯁ, ꯇꯥꯅꯤꯡꯗꯦ, ꯆꯠꯂꯣ ꯁ꯭ꯋꯥꯏꯗ꯫ ꯅꯨꯄꯤꯒ ꯑꯝꯇ ꯂꯩꯖꯗ꯭ꯔꯕꯣ ꯅꯪꯕꯣ? ꯏꯕꯥꯅꯤ ꯇꯣꯛꯅꯔꯕꯅꯤ꯫ ꯅꯪꯁꯨ ꯑꯇꯣꯞꯄ ꯑꯃ ꯌꯦꯡꯉꯨ꯫ ꯑꯩꯒꯤꯁꯨ ꯇꯥ ꯈꯣꯝꯕ ꯂꯩꯔꯦ꯫ ꯌꯥꯔꯦ, ꯆꯠꯈ꯭ꯔꯣ, ꯆꯠꯂꯣ꯫ ꯃꯤꯅ ꯎꯔꯒ ꯑꯩꯁꯦ ꯅꯨꯄꯥ ꯌꯥꯝ ꯀꯣꯏꯕ ꯃꯥꯟꯈꯤꯅꯤ꯫ ꯆꯠꯂꯣꯍꯦ꯫ ꯃꯁꯤ ꯃꯤꯅ ꯆꯠꯂꯣꯅ ꯇꯥꯜꯂꯁꯤꯐꯥꯎ ꯆꯠꯇꯦꯅꯦ꯫ ꯃꯁꯤ ꯑꯅꯝ ꯌꯥꯝ ꯀꯟꯕ꯭ꯔꯕꯨ? ꯃꯃꯥꯏꯁꯤꯗ ꯀꯤꯟꯁꯤ ꯊꯤꯟꯖꯟꯒꯦ꯫ ꯍꯩ! ꯈꯪꯕ꯭ꯔꯥ ꯅꯪ? ꯆꯠꯂꯣꯗꯤ ꯀꯣꯛ ꯆꯠꯄ ꯌꯥꯗ꯭ꯔꯥ? ꯈꯣꯝꯕꯅ ꯊꯥꯅꯤꯜꯗꯨ ꯇꯞ ꯇꯥꯈꯩ ꯐꯨꯕꯤꯔꯒ ꯊꯥꯗꯣꯔꯛꯏ꯫ ꯅꯨꯃꯤꯗꯥꯡꯒꯤ ꯃꯇꯝꯅꯤ꯫ ꯊꯥꯅꯤꯜꯒ ꯃꯇꯥꯎꯁꯤꯡꯗꯨꯒ ꯂꯧꯕꯨꯛꯇ ꯃꯩ ꯇꯤꯛꯂꯤ꯫ ꯉꯁꯥꯏ ꯊꯣꯛꯈꯤꯕ ꯋꯥꯔꯤꯗꯨ ꯀꯞꯄ ꯀꯞꯄꯒꯁꯨ ꯂꯤꯔꯤ꯫ ꯅꯠꯇꯦ, ꯃꯥꯅ ꯇꯧꯔꯤꯗꯨꯕꯨ ꯍꯧꯅꯔꯤꯕ꯭ꯔꯥ ꯍꯥꯏꯕ? ꯅꯣꯏꯁꯨ ꯑꯝꯇ ꯈꯜꯂꯒ ꯌꯦꯡꯉꯨ꯫ ꯅꯣꯏꯅꯒ ꯍꯟꯗꯛꯇꯤ ꯑꯗꯨꯝ ꯈꯪꯅꯔꯣ ꯀꯥꯏꯅ ꯍꯥꯏꯕꯗꯨꯗ ꯑꯩꯅꯁꯨ ꯑꯗꯨꯝ ꯈꯪꯅꯔꯒꯦ ꯀꯥꯏꯅ ꯈꯜꯂꯤꯅꯤ꯫ ꯑꯗꯨꯒ ꯃꯥꯗꯤ ꯑꯩꯒꯤ ꯃꯔꯥꯜ ꯂꯩꯇ꯭ꯔꯕ ꯊꯃꯣꯏꯁꯦ ꯁꯥꯟꯅꯕꯤꯕ ꯑꯣꯏꯔꯝꯃꯦ꯫ ꯑꯩ ꯌꯥꯝ ꯄꯦꯟꯗꯦ ꯉꯁꯤ, ꯌꯥꯝ ꯄꯦꯟꯗꯦ꯫ ꯁꯅꯥꯅ, ꯅꯨꯡꯕꯨꯗꯤ ꯅꯨꯡꯉꯥꯏꯇꯦꯕꯨ, ꯑꯩ ꯋꯥ ꯑꯃꯗꯤ ꯍꯥꯏꯅꯤꯡꯉꯤ꯫ ꯉꯁꯥꯏꯅ ꯍꯥꯏꯅꯤꯡꯉꯕꯅꯤ, ꯅꯪꯅ ꯅꯨꯡꯉꯥꯏꯔꯣꯏꯅ ꯍꯥꯏꯗ꯭ꯔꯕꯅꯤ꯫ ꯑꯗꯣ ꯍꯧꯖꯤꯛꯇꯤ ꯍꯥꯏꯔꯒꯦ꯫ ꯐꯥꯖꯤꯜꯂꯒ ꯂꯩꯕ ꯉꯝꯂꯛꯇ꯭ꯔꯦ꯫ ꯅꯍꯥꯟꯋꯥꯏꯅꯦ, ꯅꯪꯅ ꯊꯥꯗꯣꯏꯗ ꯇꯧꯕꯤꯈꯤꯕ ꯃꯌꯥꯝꯗꯣ ꯅꯤꯡꯁꯤꯡꯉꯤꯕ ꯅꯠꯇ꯭ꯔꯣ? ꯃꯥꯅꯗꯤ ꯅꯪꯉꯣꯟꯗ ꯌꯥꯝ ꯅꯨꯡꯁꯤꯔꯒ ꯅꯪꯅ ꯂꯥꯏꯊꯣꯛꯄꯤꯕꯗꯣ, ꯑꯗꯨꯒꯤ ꯄꯥꯞ ꯃꯥꯜꯂꯤꯕꯨ ꯅꯪꯒꯤꯁꯦ꯫ ꯄꯨꯟꯁꯤꯕꯅ, ꯍꯣꯏꯅꯦ, ꯅꯪꯅ ꯍꯧꯖꯤꯛ ꯍꯥꯏꯕꯗꯒꯤ ꯑꯗꯨꯗꯨ ꯃꯥꯟꯁꯤꯜꯂꯛꯏ꯫ ꯊꯥꯗꯣꯏꯅꯁꯨ ꯅꯪꯉꯣꯟꯗ ꯐꯤꯔꯣꯜꯗꯒꯤ, ꯏꯟꯁꯥꯡꯗꯒꯤ ꯑꯗꯨꯝ ꯊꯤꯜꯂꯛꯄꯗꯣ꯫ ꯍꯟꯗꯛ ꯂꯤꯟꯊꯣꯏꯒ ꯅꯪꯒ ꯈꯪꯅꯕꯗꯁꯨ ꯊꯥꯗꯣꯏꯅ ꯇꯧꯕꯗꯨꯒ ꯆꯞ ꯃꯥꯟꯅꯅꯅꯤ ꯂꯤꯟꯊꯣꯏꯗ ꯅꯪꯅ ꯇꯧꯔꯤꯗꯣ꯫ ꯃꯉꯥꯜꯅ, ꯅꯨꯡꯁꯤꯕꯗ ꯁꯥꯟꯅꯒꯅꯨ ꯍꯥꯏꯔꯤꯁꯦ ꯁꯤꯅꯤ ꯊꯥꯅꯤꯜ꯫ ꯅꯪꯁꯨ ꯍꯧꯖꯤꯛꯇꯤ ꯈꯪꯂꯝꯂꯅꯤꯅꯦ꯫ ꯅꯪꯅ ꯇꯧꯈꯤꯕ ꯅꯔꯥꯜꯁꯤꯡꯗꯣ ꯊꯥꯗꯣꯏꯗ ꯂꯥꯜꯂꯦꯅ ꯑꯝꯇ ꯍꯥꯏꯖꯕꯅ ꯐꯗꯧ ꯃꯥꯜꯂꯦ꯫ ꯀꯩꯅꯣ ꯍꯥꯏꯁꯦ? ꯃꯉꯣꯟꯗ ꯂꯥꯜꯂꯦ ꯍꯥꯏꯔꯒ ꯑꯃꯨꯛ ꯀꯣꯏꯅꯧ ꯍꯥꯏꯔꯣ? ꯉꯝꯃꯔꯣꯏ ꯑꯩ꯫ ꯑꯗꯨꯃ ꯉꯝꯃꯣꯏ꯫ ꯊꯤꯅ ꯑꯃ ꯉꯥꯡꯉꯗꯤ ꯏꯀꯥꯏꯖꯩ꯫ ꯃꯉꯥꯜꯅ, ꯀꯣꯏꯅꯧ ꯍꯥꯏꯕ ꯅꯠꯇꯦꯅꯦ ꯅꯪꯕꯣ꯫ ꯅꯪꯅ ꯂꯥꯟꯈꯤꯕꯁꯤꯡꯗꯣ ꯁꯣꯏꯈ꯭ꯔꯦꯅ ꯍꯥꯏꯖꯧꯅ ꯍꯥꯏꯕꯅꯤ꯫ ꯁꯛꯇꯥꯁꯤꯒ ꯑꯃꯨꯛꯀꯁꯨ ꯀꯣꯏꯅꯤꯡꯉꯤ ꯃꯥꯜꯂꯦ꯫ ꯏꯕꯨꯡꯉꯣ, ꯌꯦꯡꯕꯤꯔꯨꯔꯅꯨ꯫ ꯈꯨꯟꯊꯛꯀꯤ ꯃꯁꯛ ꯃꯇꯧ ꯐꯖꯕ ꯂꯧꯌꯥꯝ ꯆꯥꯕꯒꯤ ꯃꯆꯥꯅꯨꯄꯥ ꯃꯩꯔꯥꯕꯒ ꯅꯨꯡꯁꯤꯅꯈ꯭ꯔꯕꯅꯤ꯫ ꯃꯤꯗꯤ ꯂꯥꯟꯗꯕꯅꯤꯅ ꯃꯇꯤꯛ ꯆꯥꯕ ꯐꯪꯈꯤ꯫ ꯅꯪꯅ ꯁꯤꯗꯩꯁꯤꯗ ꯀꯥꯏꯅꯕꯒꯤ ꯇꯦꯡꯊꯥꯔꯤ꯫ ꯑꯃꯔꯣꯝꯗ ꯍꯥꯏꯔꯒꯗꯤ ꯐꯨꯕꯤꯔꯝꯃꯤꯗꯣ ꯃꯇꯤꯛꯇꯤ ꯆꯥꯏ ꯍꯦꯟꯅ꯫ ꯄꯨꯟꯁꯤꯕꯅ, ꯑꯩꯈꯣꯏꯅ ꯐꯨꯅꯤꯡꯉꯁꯨ, ꯁꯥꯎꯅꯤꯡꯉꯁꯨ, ꯏꯃꯥꯟꯅꯕ ꯑꯣꯏꯕꯒꯤ ꯀꯩꯁꯨꯝ ꯇꯧ ꯉꯝꯗꯕꯗꯣ꯫ ꯃꯤꯅ ꯐꯨꯕꯤꯔꯝꯃꯤꯁꯦ ꯌꯥꯝ ꯐꯔꯦ꯫ ꯅꯪꯁꯨ ꯋꯥꯈꯜ ꯇꯥꯖꯍꯧꯅꯕ, ꯅꯠꯇ꯭ꯔꯥ ꯊꯥꯅꯤꯜ? ꯃꯊꯪꯗꯒꯤ ꯅꯨꯡꯁꯤꯅꯕꯗ ꯌꯥꯝ ꯂꯥꯏꯊꯣꯛꯎꯔꯅꯨ, ꯈꯪꯉꯕ? ꯌꯥꯔꯦ, ꯅꯣꯏꯁꯨ ꯈꯪꯉꯕ ꯃꯤ ꯉꯥꯛꯇꯅꯤ꯫ ꯑꯩꯒꯤ ꯑꯋꯥꯕꯁꯦ ꯈꯔ ꯊꯦꯝꯖꯤꯟꯕꯤꯒꯗ꯭ꯔꯥ ꯍꯥꯏꯔꯒ ꯍꯦꯟꯅ ꯉꯥꯡꯉꯤ꯫ ꯅꯣꯏ ꯂꯩꯍꯧ, ꯑꯩ ꯆꯠꯂꯦ꯫" ꯃꯉꯥꯜꯅ, "ꯍꯩ, ꯉꯥꯏꯈꯣꯅꯦ꯫ ꯆꯠꯈ꯭ꯔꯤꯕ ꯃꯥꯗꯨꯗꯤ ꯑꯗꯨꯝ ꯆꯠꯆꯈ꯭ꯔꯁꯅꯨ, ꯀꯩꯗꯧꯔꯒꯦ? ꯅꯨꯄꯤꯒꯤ ꯅꯨꯄꯤ ꯉꯥꯛꯇꯅꯤ꯫ ꯅꯪꯅ ꯑꯄꯥꯝꯕ ꯈꯜꯂꯒ ꯑꯗꯨꯝ ꯀꯣꯏꯌꯨ꯫ ꯑꯩꯈꯣꯏꯅ ꯉꯥꯡꯉꯤꯁꯤꯗꯤ ꯅꯪ ꯋꯥꯈꯜ ꯇꯥꯅꯕꯅꯤ꯫" ꯃꯈꯣꯏꯁꯤꯡꯅ ꯍꯥꯏꯕꯗꯨ ꯇꯥꯔꯒ ꯊꯥꯅꯤꯜꯗꯨ ꯊꯨꯠ ꯊꯨꯠ ꯇꯧꯔꯒ ꯀꯞꯄꯤ꯫ ꯑꯁꯨꯝꯅ ꯊꯥ ꯈꯔ ꯍꯧꯈ꯭ꯔꯦ꯫ ꯊꯥꯅꯤꯜꯗꯨ ꯃꯌꯨꯝꯒꯤ ꯏꯪꯈꯣꯜ ꯇꯧꯗꯨꯅ ꯂꯩꯔꯤ꯫ ꯃꯃꯥꯁꯨ ꯀꯩꯊꯦꯜ ꯊꯣꯛꯈꯤꯕꯅ ꯃꯊꯟꯇ ꯌꯨꯝꯗꯨꯗ ꯂꯩ꯫ ꯁꯅꯥꯗꯨ ꯃꯈꯨꯠꯇ ꯆꯤꯊꯤ ꯑꯃ ꯄꯥꯏꯔꯒ ꯀꯟꯅ ꯆꯦꯜꯂꯛꯏ꯫ "ꯊꯥꯅꯤꯜ! ꯑꯣ ꯊꯥꯅꯤꯜ! ꯂꯩꯇꯕ꯭ꯔꯣ?" "ꯂꯩꯌꯦ, ꯁꯣꯝꯗ ꯏꯪꯈꯣꯜꯗ ꯂꯥꯛꯑꯣ꯫ ꯅꯪꯒꯤ ꯂꯩꯕꯥꯛ ꯇꯧꯕꯒꯗꯣ ꯑꯝꯇ ꯂꯦꯞꯈꯣꯁꯦ꯫ ꯍꯟꯗꯛ ꯑꯩꯒ ꯈꯪꯅꯕ ꯅꯨꯄꯤꯗꯨꯅ ꯃꯣꯏ ꯃꯅꯥꯛꯇ ꯒ꯭ꯌꯥꯟꯒ ꯇꯥꯕꯤ ꯑꯃ ꯂꯩꯌꯦꯅ ꯍꯥꯏꯔꯛꯄꯗꯣ, ꯅꯍꯥꯟ ꯑꯗꯨꯒꯤ ꯅꯨꯄꯤꯗꯨꯅ ꯅꯪꯉꯣꯟꯗ ꯆꯤꯊꯤ ꯊꯥꯔꯛꯏꯗꯅ, ꯑꯗꯨꯗ ꯅꯪꯅ ꯑꯃꯨꯛ ꯍꯟꯈꯤꯕꯗꯣ?" "ꯍꯣꯏꯅꯦ, ꯑꯗꯨ ꯀꯩꯗꯧꯔꯒꯦ? ꯑꯇꯣꯞꯄ ꯅꯨꯄꯥ ꯑꯃꯃꯨꯛ ꯀꯣꯏꯔꯝꯃꯦ ꯍꯥꯏꯔꯣ?" "ꯑꯁ, ꯅꯠꯇꯦꯃꯤ꯫ ꯉꯁꯤꯁꯨ ꯑꯃꯨꯛ ꯆꯤꯊꯤ ꯊꯥꯔꯛꯑꯦꯕ꯫ ꯁꯦ, ꯑꯝꯇ ꯄꯥꯔꯒ ꯌꯦꯡꯉꯨ꯫ ꯃꯃꯥꯟꯅꯕꯤꯅꯅꯦ ꯑꯩꯉꯣꯟꯗ ꯄꯤꯔꯝꯕꯅꯤ꯫ ꯃꯥꯅ ꯍꯥꯏꯕꯗꯗꯤ ꯅꯨꯄꯤꯗꯣ ꯁꯦꯜ ꯇꯥꯟꯕꯒ ꯌꯥꯝ ꯀꯜꯂꯦ ꯍꯥꯏ꯫ ꯃꯣꯏꯒꯤ ꯏꯃꯨꯡ ꯃꯅꯨꯡꯁꯨ ꯑꯗꯨꯝ ꯅꯨꯡꯉꯥꯏꯕ ꯃꯥꯜꯂꯦ꯫ ꯁꯦ, ꯄꯥꯔꯣ, ꯀꯩ ꯍꯥꯏꯔꯛꯏꯅꯣ ꯌꯦꯡꯉꯨ꯫" "ꯍꯣꯏꯁꯦ, ꯄꯥꯗ ꯄꯥꯔꯒꯦ꯫ ꯇꯥ ꯊꯥꯅꯤꯜ, ꯏꯕꯥꯅꯤ ꯎꯅꯗ꯭ꯔꯕꯁꯨ ꯀꯔꯤꯒꯤꯅꯣ ꯈꯪꯗꯦ, ꯄꯪꯅꯨꯡꯗ ꯅꯨꯡꯁꯤ꯫ ꯑꯩꯗꯤ ꯍꯥꯟꯅꯁꯨ ꯅꯨꯄꯥ ꯑꯃꯨꯛꯐꯥꯎ ꯀꯣꯏꯔꯛꯇ꯭ꯔꯤ꯫ ꯏꯃꯥꯟꯅꯕꯤꯅ ꯑꯩꯉꯣꯟꯗꯗꯤ ꯅꯪꯁꯦ ꯌꯥꯝ ꯐꯩꯌꯦꯅ ꯍꯥꯏ꯫ ꯃꯥꯁꯨ ꯇꯥ ꯁꯅꯥꯅ ꯍꯥꯏꯔꯛꯄꯗꯒꯤ ꯈꯪꯕ ꯑꯣꯏꯔ ꯃꯥꯜꯂꯦ꯫ ꯑꯗꯣ ꯏꯕꯥꯅꯤꯁꯦ ꯑꯃꯨꯛꯇꯪ ꯎꯅꯕꯅ ꯐꯔꯣꯏꯗ꯭ꯔꯣ? ꯌꯥꯔꯒꯗꯤ ꯍꯌꯦꯡꯁꯦ ꯑꯝꯇ ꯎꯅꯁꯤ꯫ ꯏꯕꯥꯅꯤ ꯏꯁꯥ ꯏꯁꯥꯁꯨ ꯌꯥꯅꯔꯕꯅꯤꯅ ꯑꯃꯨꯛꯇꯪ ꯎꯅꯊꯣꯛꯁꯤ꯫ ꯀꯩ ꯀꯥꯏꯒꯦ?" ꯁꯅꯥꯅ, "ꯕꯥ! ꯃꯥꯒꯤ ꯋꯥꯍꯩꯁꯤꯅ ꯍꯥꯏꯔꯒꯗꯤ ꯌꯥꯝ ꯆꯝꯕ ꯃꯥꯟꯗ꯭ꯔꯣ? ꯍꯌꯦꯡꯗꯨ ꯎꯅꯔꯨꯔꯣ꯫ ꯒ꯭ꯌꯥꯟꯁꯨ ꯇꯥꯕꯅꯦ ꯍꯥꯏꯕꯅꯤ꯫ ꯍꯟꯗꯛꯇꯤ ꯐꯖꯅ ꯈꯪꯅꯔꯣ꯫ ꯑꯗꯣ ꯏꯕꯥꯅꯤ ꯍꯌꯦꯡ ꯑꯝꯇ ꯆꯠꯃꯤꯟꯅꯔꯨꯁꯤ꯫ ꯃꯣꯏ ꯑꯇꯩꯗꯤ ꯊꯕꯛ ꯆꯤꯜꯂꯝꯒꯅꯤꯕ꯫ ꯏꯕꯥꯅꯤ ꯑꯣꯏꯅ ꯆꯠꯂꯨꯔꯁꯤ ꯀꯣ?" "ꯍꯣꯏꯅꯦ, ꯌꯥꯏꯅꯦ꯫ ꯑꯗꯨꯗꯤ ꯍꯌꯦꯡ ꯐꯖꯅ ꯀꯦꯊꯔꯒ ꯆꯠꯂꯁꯤꯀꯣ꯫ ꯅꯪꯁꯨ ꯂꯩꯕꯥꯛ ꯇꯧꯔꯣ꯫ ꯑꯩꯁꯨ ꯆꯠꯂꯒꯦ꯫ ꯆꯠꯂꯦ, ꯆꯠꯂꯦ꯫ ꯍꯣꯏ, ꯂꯩꯍꯧꯔꯦ꯫" ꯅꯨꯃꯤꯠꯁꯤꯃ ꯍꯧꯈ꯭ꯔꯦ꯫ ꯑꯌꯨꯛꯀꯤ ꯆꯥꯛ ꯇꯣꯛꯂꯒ ꯊꯥꯅꯤꯜꯗꯨ ꯅꯨꯄꯤ ꯎꯅꯕ ꯆꯠꯅꯕ ꯃꯀꯦ ꯁꯦꯝꯂꯦ꯫ ꯃꯃꯥꯁꯨ ꯉꯁꯤꯗꯤ ꯀꯩꯊꯦꯜ ꯊꯣꯛꯂꯝꯗꯦ꯫ ꯃꯆꯥꯅꯨꯄꯥꯅ ꯃꯤꯡꯁꯦꯜ ꯃꯃꯥꯡꯗ ꯃꯀꯦ ꯁꯦꯝꯂꯤꯕꯗꯨ ꯌꯦꯡꯂꯒ, "ꯅꯠꯇꯦ ꯅꯪꯕꯨ, ꯉꯁꯥꯏ ꯑꯌꯨꯛꯇꯒꯤ ꯃꯀꯦ ꯁꯦꯝꯂꯤꯕꯗꯣ ꯀꯗꯥꯏꯗ ꯑꯃꯨꯛ ꯆꯠꯇꯧꯔꯤꯕꯅꯣ?" "ꯅꯨꯄꯤ ꯎꯅꯔꯨꯒꯦ꯫" "ꯑꯦ, ꯀꯩ ꯅꯨꯃꯤꯠꯅꯣ? ꯃꯇꯝ ꯀꯨꯏꯔꯕꯒꯤ ꯇꯨꯡꯗ ꯅꯨꯄꯤ ꯎꯅꯔꯨꯒꯦ ꯍꯥꯏꯔꯛꯏꯁꯤꯅ? ꯀꯗꯥꯏꯗꯒꯤꯅꯣ? ꯅꯠꯇꯦ, ꯃꯃꯤꯡꯅ ꯀꯔꯤ ꯀꯧꯒꯦ?" "ꯁꯛꯍꯦꯟꯕꯤ ꯀꯧꯕꯅꯤ, ꯊꯪꯅꯕ ꯈꯨꯜꯗꯒꯤꯅꯤ꯫ ꯁꯅꯥꯒ ꯈꯪꯅꯕ ꯅꯨꯄꯤꯗꯣ ꯃꯥꯏ ꯃꯃꯥꯟꯅꯕꯤꯅꯤ꯫" "ꯍꯟꯗꯛꯁꯨ ꯑꯃꯨꯛ ꯑꯣꯏꯔꯣꯏꯗꯧꯔꯤꯕ꯭ꯔꯣ? ꯅꯪꯅ ꯈꯪꯅꯕ ꯅꯨꯄꯤꯁꯦ ꯀꯨꯏꯅ ꯁꯨꯡꯆꯠ ꯍꯦꯛ ꯆꯠꯀꯟꯗꯦ꯫" "ꯑꯁ, ꯌꯥꯔꯦꯕ ꯏꯃꯥ, ꯃꯤꯅ ꯅꯨꯄꯥ ꯀꯣꯏꯔꯒ ꯂꯩꯖꯔꯝꯕꯗꯨꯕꯨ ꯑꯩꯅꯔꯣ?" "ꯑꯗꯨ ꯍꯥꯏꯔꯒ, ꯊꯥꯗꯣꯏꯗꯣ ꯅꯍꯥꯟꯗꯤ ꯀꯩꯊꯦꯜꯗ ꯊꯦꯡꯅꯩꯅꯦ꯫ ꯃꯁꯛ ꯑꯗꯣ ꯐꯖꯕꯗ ꯂꯣꯏꯔꯦ꯫ ꯃꯊꯪ ꯆꯍꯤꯗ ꯂꯨꯍꯣꯡꯅꯕ ꯍꯥꯏꯅ ꯁꯤꯡꯅꯕ ꯂꯣꯏꯔꯦꯅ ꯋꯥꯔꯤ ꯁꯥꯔꯝꯃꯤ꯫ ꯏꯆꯥ ꯊꯥꯗꯣꯏꯗꯣ ꯌꯥꯝ ꯄꯥꯝꯃꯨꯖꯈ꯭ꯔꯦ꯫ ꯅꯪꯅ ꯀꯔꯝꯍꯥꯏꯅ ꯇꯧꯗꯅ ꯍꯦꯛ ꯀꯥꯏꯅꯔꯤꯅꯣ ꯈꯪꯗꯦ꯫" "ꯍꯥꯟꯅꯒꯤ ꯋꯥꯔꯤꯗꯣ ꯍꯧꯗꯣꯔꯛꯑꯅꯨ ꯏꯃꯥ꯫ ꯑꯩꯅ ꯍꯧꯖꯤꯛ ꯎꯅꯕ ꯆꯠꯇꯣꯏꯁꯤꯁꯨ ꯅꯃꯧ ꯅꯨꯄꯤ ꯑꯣꯏꯒꯗꯧꯔꯤꯕꯗꯨꯒꯅꯤ꯫ ꯊꯥꯏꯅꯒꯤ ꯋꯥꯔꯤꯗꯣ ꯑꯃꯨꯛ ꯅꯤꯡꯁꯤꯡꯉꯛꯑꯅꯨ꯫ ꯌꯥꯔꯦꯁꯦ, ꯃꯅꯝ ꯅꯝꯃꯣ, ꯊꯦꯡꯈ꯭ꯔꯦ, ꯃꯤ ꯉꯥꯏꯔꯝꯃꯅꯤ꯫" ꯃꯃꯥꯅ ꯃꯅꯝꯗꯨ ꯅꯝꯕꯤꯔꯛꯏ꯫ ꯊꯅꯤꯜꯁꯨ ꯊꯣꯡꯒꯥꯜꯂꯣꯝꯗ ꯍꯔꯥꯎ ꯍꯔꯥꯎ ꯊꯣꯛꯈ꯭ꯔꯦ꯫ ꯁꯅꯥꯒ ꯃꯈꯣꯏ ꯑꯅꯤꯗꯨ ꯊꯪꯅꯕ ꯈꯨꯜ ꯇꯝꯅ ꯂꯥꯛꯏ꯫ ꯈꯨꯜꯒꯤ ꯄꯣꯊꯥꯐꯝ ꯁꯪ ꯁꯥꯔꯤꯕꯗꯨꯗ ꯐꯝꯂꯒ ꯉꯥꯏꯗꯨꯅ ꯂꯩꯔꯤ꯫ ꯉꯥꯏꯍꯥꯛ ꯂꯩꯔꯒ ꯁꯅꯥꯒ ꯈꯪꯅꯕ ꯅꯨꯄꯤꯗꯨꯒ ꯄꯨꯟꯅ ꯊꯣꯛꯃꯤꯟꯅꯔꯛꯏ꯫ ꯃꯈꯣꯏ ꯑꯅꯤꯅ ꯂꯥꯛꯄꯗꯨ ꯎꯕꯗ ꯁꯅꯥꯅ, "ꯑꯦ, ꯂꯥꯛꯑꯦꯍꯦ꯫ ꯑꯃ ꯈꯔ ꯅꯣꯏꯇꯛ ꯇꯧꯕꯁꯤ ꯑꯣꯏꯔꯝꯒꯅꯤ꯫ ꯍꯧꯖꯤꯛ ꯃꯇꯝꯁꯤꯗ ꯐꯖꯕ ꯊꯤꯔꯨꯔꯅꯨ ꯏꯕꯨꯡꯉꯣ꯫ ꯊꯃꯣꯏ ꯁꯦꯡꯕ ꯑꯣꯏꯅ ꯊꯤꯔꯣꯍꯦ ꯏꯕꯨꯡ꯫" ꯅꯨꯄꯤ ꯑꯅꯤꯗꯨꯁꯨ ꯌꯧꯁꯤꯜꯂꯛꯏ꯫ ꯇꯝꯅꯥꯅ, "ꯇꯥ ꯁꯅꯥ, ꯌꯧꯔꯛꯄ ꯀꯌꯥꯝ ꯀꯨꯏꯔꯒꯦ?" "ꯉꯥꯏꯍꯥꯛ ꯑꯣꯏꯔꯦ꯫" "ꯃꯥꯅꯦ, ꯑꯩꯅ ꯍꯥꯏꯕ ꯏꯃꯥꯟꯅꯕꯤꯗꯣ, ꯁꯛꯍꯦꯟꯕꯤ꯫ ꯅꯣꯏꯅꯤ ꯋꯥꯔꯤ ꯁꯥꯟꯅꯔꯣ꯫ ꯇꯥ ꯁꯅꯥꯒ ꯏꯕꯥꯅꯤ ꯑꯁ꯭ꯋꯥꯏꯗ ꯉꯥꯏꯒꯦ꯫" ꯁꯅꯥꯒ ꯃꯈꯣꯏ ꯑꯅꯤꯁꯨ ꯂꯥꯞꯇꯛꯅ ꯐꯝꯂꯒ ꯂꯩꯈ꯭ꯔꯦ꯫ ꯁꯛꯍꯦꯟꯕꯤꯅ, "ꯇꯥ ꯊꯅꯤꯜ, ꯀꯩ ꯏꯟꯁꯥꯡ ꯆꯥꯔꯛꯀꯦ?" "ꯀꯥꯡꯁꯣꯏ ꯆꯥꯔꯛꯑꯦ꯫ ꯅꯪꯗꯤ ꯀꯩ ꯆꯥꯔꯛꯀꯦ?" "ꯄꯥꯕꯅ ꯄꯨꯈ꯭ꯔꯤꯗꯒꯤ ꯉꯥ ꯐꯥꯏ, ꯑꯗꯨꯅ ꯉꯥ ꯑꯣꯏꯅ ꯆꯥꯔꯦ꯫" "ꯑꯍꯥꯎꯕ ꯌꯥꯝ ꯇꯣꯏꯅ ꯆꯥꯕ ꯃꯥꯜꯂꯦ꯫" "ꯍꯣꯏ, ꯑꯩꯗꯤ ꯑꯍꯥꯎꯕ ꯌꯥꯎꯗ꯭ꯔꯗꯤ ꯆꯥꯕ ꯍꯩꯅꯗ꯭ꯔꯦ꯫ ꯉꯥꯔꯧ ꯑꯃ ꯌꯥꯎꯔꯒꯗꯤ ꯆꯥꯛ ꯄꯨꯈꯝ ꯑꯅꯤꯃꯨꯛꯇꯤ ꯑꯗꯨꯝ ꯆꯥꯕ ꯉꯝꯃꯤ꯫" "ꯑꯗꯨꯅ ꯑꯣꯏꯔꯝꯅꯤ ꯇꯨꯟꯗꯨꯟ ꯃꯥꯟꯈꯩ ꯅꯣꯏꯔꯤꯁꯦ꯫ ꯈꯔ ꯀꯪꯍꯜꯂꯨ ꯌꯥꯗ꯭ꯔꯣ?" "ꯑꯩꯅ ꯅꯣꯏꯕꯁꯤꯗ ꯄꯥꯝꯃꯛꯇ꯭ꯔꯕꯣ?" "ꯑꯗꯨꯏ ꯅꯠꯇꯦꯗ꯫ ꯍꯧꯖꯤꯛꯇꯒꯤ ꯍꯧꯅ ꯑꯗꯨꯛ ꯌꯥꯝ ꯅꯣꯏꯔꯗꯤ ꯅꯁꯥꯗꯨ ꯌꯥꯔꯣꯏ꯫ ꯍꯌꯦꯡꯋꯥꯏ ꯂꯨꯍꯣꯡꯕꯒꯤ ꯄꯣꯠꯂꯣꯏꯗꯣ ꯑꯆꯥꯕ ꯂꯩꯔꯔꯣꯏ꯫ ꯑꯗꯒꯤ ꯅꯪꯒ ꯆꯥꯟꯅꯕ ꯐꯤꯔꯣꯜ ꯊꯤꯕꯗ ꯑꯋꯥꯕ ꯑꯣꯏꯔꯅꯤ꯫ ꯈꯪꯍꯧꯗꯅ ꯅꯥꯔꯛ ꯌꯦꯛꯂꯛꯄꯒ ꯌꯥꯎꯔꯗꯤ ꯅꯪ ꯊꯥꯡꯅꯕ ꯍꯣꯠꯅꯔꯤꯉꯩꯗ ꯁꯤꯕꯅ ꯍꯥꯟꯅꯤ꯫" "ꯏꯁ, ꯌꯥꯔꯦꯀꯣ, ꯈꯪꯖꯔꯦ꯫ ꯑꯩꯅ ꯅꯣꯏꯕꯁꯤꯗ ꯄꯥꯝꯗ꯭ꯔꯤꯗꯣ ꯂꯣꯏ ꯈꯪꯉꯦ, ꯈꯪꯉꯕ? ꯅꯨꯄꯥꯁꯤꯡꯁꯦ ꯆꯤꯟꯗꯗꯤ ꯁꯛꯇ ꯌꯦꯡꯗꯦ, ꯊꯃꯣꯏ ꯁꯦꯡꯕꯗꯣ ꯈꯛ ꯄꯥꯝꯃꯦꯅ ꯍꯥꯏꯖꯕꯩ ꯋꯥꯅꯤ꯫ ꯊꯃꯣꯏꯅꯨꯡꯗꯗꯤ ꯐꯖꯕ ꯅꯨꯄꯤ ꯄꯥꯝꯃꯤꯅꯦ꯫ ꯑꯩꯁꯨ ꯂꯣꯏ ꯈꯪꯉꯦ꯫" "ꯑꯗꯨ ꯈꯪꯉꯗꯤ ꯀꯩꯗꯧ ꯅꯣꯏꯍꯜꯂꯤꯅꯣ? ꯆꯥꯕ ꯊꯛꯄꯗꯣ ꯈꯔ ꯍꯟꯊꯔꯒ ꯐꯖꯅ ꯂꯩ ꯌꯥꯕꯗꯨꯕꯨ꯫ ꯉꯥꯔꯧ ꯌꯥꯎꯔꯗꯤ ꯆꯥꯛ ꯄꯨꯈꯝ ꯑꯅꯤ ꯆꯥꯏ ꯍꯥꯏꯁꯤꯅꯤ꯫ ꯑꯩꯅ ꯁꯣꯝꯗ ꯄꯨꯈꯝ ꯑꯃꯐꯥꯎ ꯆꯥꯕ ꯉꯝꯗꯦ꯫" "ꯑꯍꯥꯎꯕꯗꯣ ꯌꯥꯎꯔꯗꯤꯅꯦ ꯑꯗꯨꯝ ꯉꯝꯕꯅꯤ, ꯈꯪꯉꯕ? ꯑꯩꯈꯣꯏꯗꯤ ꯏꯃꯥ ꯄꯥꯕꯅ ꯑꯍꯥꯎ ꯑꯍꯥꯎꯕ ꯑꯗꯨꯝ ꯄꯤꯖꯩ꯫ ꯉꯔꯥꯡꯇꯁꯨ ꯁꯟ ꯑꯌꯥꯏꯕ ꯂꯩꯔꯛꯂꯒ ꯅꯨꯡꯁꯥꯗ ꯐꯧꯗꯣꯛꯍꯧꯔꯤꯌꯦ꯫ ꯂꯝꯕꯤꯗ ꯂꯥꯛꯄꯗ ꯆꯥꯔ ꯆꯥꯔꯒ ꯂꯥꯛꯄꯅꯤ, ꯂꯣꯏꯊꯣꯛꯈ꯭ꯔꯦ꯫ ꯂꯣꯏꯗ꯭ꯔꯗꯤ ꯇꯥ ꯊꯟꯅꯁꯨ ꯄꯤꯖꯒꯦ ꯇꯧꯕꯅꯤ, ꯍꯥꯎꯃꯟꯈꯤꯗꯅ ꯂꯣꯏ ꯆꯥꯊꯣꯛꯈ꯭ꯔꯦ꯫" "ꯑꯁ, ꯄꯦꯜꯂꯤ ꯁꯩꯇ ꯑꯣꯏꯕ꯫ ꯑꯗꯣ ꯑꯩꯅ ꯍꯥꯏꯕꯗꯤ, ꯑꯩꯗꯤ ꯂꯥꯏꯔꯕꯅꯤꯅ ꯅꯪꯉꯣꯟꯗ ꯑꯍꯥꯎꯕ ꯇꯣꯏꯅ ꯄꯤꯖꯕ ꯉꯝꯂꯣꯏ ꯍꯥꯏꯕꯅꯤ꯫ ꯑꯗꯨꯅꯅꯦ, ꯍꯧꯖꯤꯛꯇꯒꯤ ꯆꯥꯕꯗꯣ ꯈꯔ ꯍꯜꯂꯨ꯫ ꯑꯍꯥꯎꯕ ꯌꯥꯎꯗ꯭ꯔꯕꯗꯤ ꯆꯥꯕ ꯍꯩꯇꯦ ꯍꯥꯏꯕꯗꯨꯁꯨ ꯍꯩꯅꯕ ꯇꯧ꯫" "ꯑꯗꯨꯗꯤ ꯑꯩ ꯉꯝꯃꯣꯏꯌꯦ, ꯇꯥ ꯊꯥꯂꯤꯜꯅ ꯑꯍꯥꯎꯕ ꯂꯩꯕ ꯉꯝꯃꯣꯏ ꯍꯥꯏꯔꯁꯨ ꯀꯩꯁꯨ ꯋꯥꯒꯅꯨ꯫ ꯏꯄꯥꯝꯗꯒꯤ ꯍꯣꯟꯗ ꯍꯣꯟꯗꯔꯒ ꯄꯨꯔꯛꯀꯦꯕ꯫ ꯑꯗꯒꯤ ꯏꯕꯥꯅꯤꯁꯨ ꯁꯦꯜ ꯃꯌꯥꯝ ꯇꯥꯜꯂꯒ ꯑꯍꯥꯎ ꯑꯍꯥꯎꯕ ꯆꯥꯊꯣꯛꯂꯒ ꯂꯣꯏꯔꯦ꯫" "ꯑꯍꯥꯎꯕ ꯆꯥꯕꯗ ꯊꯥꯗꯗꯣꯏꯕ ꯁꯦꯜꯗꯨꯅꯅꯦ, ꯀꯨꯆꯨ ꯃꯨꯔꯤꯕꯗꯣ ꯍꯥꯟꯅ ꯑꯝꯇ ꯉꯧꯅꯕ ꯁꯤꯟꯈꯣ꯫ ꯃꯤꯡꯗꯨꯒ ꯁꯛꯇꯨꯒ ꯑꯝꯇ ꯆꯥꯟꯅꯍꯟꯁꯦ꯫ ꯃꯨꯖꯥꯎ ꯆꯥꯎꯔꯒ ꯑꯗꯨꯝ ꯂꯩꯕꯗꯣ ꯁꯦꯝꯗꯣꯛ꯫" ꯃꯁꯤ ꯅꯨꯄꯥꯁꯦ ꯑꯩꯒ ꯃꯥ ꯌꯥꯝ ꯆꯥꯟꯅꯔꯣꯏꯗꯧꯔꯤꯗ꯫ "ꯑꯗꯨꯅ ꯇꯥꯛꯄꯗꯤ ꯑꯩꯁꯤ ꯄꯥꯝꯗ꯭ꯔꯦ ꯍꯥꯏꯕ ꯅꯠꯇ꯭ꯔꯣ? ꯏꯃꯥ ꯄꯨꯛꯅꯨꯡꯒꯤ ꯈꯔ ꯃꯨꯖꯔꯛꯄꯁꯤꯗ ꯑꯗꯨꯝ ꯊꯤꯅ ꯍꯥꯏꯕꯗꯤ ꯇꯧꯒꯅꯨ꯫ ꯅꯣꯏꯔꯤꯁꯤꯗꯤ ꯑꯩꯅ ꯀꯪꯗꯍꯟꯅꯤꯡꯕ ꯃꯇꯝꯗ ꯀꯪꯍꯟꯕ ꯌꯥꯏ, ꯉꯝꯗꯕꯩ ꯋꯥꯅꯤ꯫" "ꯍꯣꯏꯁꯤ ꯌꯥꯔꯦ, ꯁꯤꯒꯤ ꯋꯥꯁꯤ ꯀꯣꯟꯅ ꯈꯟꯅꯔꯁꯤ꯫ ꯑꯗꯣ ꯑꯩꯁꯨ ꯆꯠꯅꯕ ꯇꯧꯔꯒꯦ, ꯌꯨꯝꯗ ꯊꯕꯛ ꯈꯔ ꯂꯩꯍꯧꯏ꯫ ꯅꯪꯁꯨ ꯆꯠꯅꯕ ꯇꯧꯔꯣ꯫ ꯅꯌꯨꯝꯗ ꯁꯟ ꯑꯌꯥꯏꯕ ꯐꯧꯗꯣꯛꯍꯧꯋꯦ ꯍꯥꯏꯗꯥꯏꯅꯦ? ꯅꯨꯡꯁꯥ ꯌꯥꯏꯔꯒ ꯐꯝꯃꯒ ꯈꯦꯂꯥꯏꯔꯨꯔꯣ ꯏꯕꯦꯝꯃ꯫" "ꯇꯥ ꯊꯥꯅꯤꯜꯅ ꯍꯥꯏꯔꯕꯅꯤꯅ ꯌꯨꯝ ꯍꯦꯛ ꯌꯧꯕꯒ ꯄꯣꯂꯥꯡꯗꯣ ꯂꯧꯊꯔꯒ ꯍꯦꯛꯇ ꯆꯥꯊꯔꯨꯔꯒꯦ꯫" "ꯆꯥꯔꯨ, ꯑꯩ ꯆꯠꯂꯦ꯫ ꯑꯗꯣ ꯃꯊꯪ ꯀꯔꯝ ꯀꯥꯟꯗ ꯎꯅꯁꯦ ꯍꯥꯏꯅꯣ?" "ꯑꯩ ꯀꯣꯟꯅ ꯍꯥꯏꯔꯒꯦ꯫ ꯁꯅꯥ, ꯆꯠꯁꯤ ꯂꯥꯛꯑꯣ꯫" ꯊꯥꯅꯤꯜꯒ ꯁꯅꯥꯒꯗꯣ ꯃꯌꯨꯝꯂꯣꯝꯗ ꯂꯥꯛꯏ꯫ ꯂꯝꯕꯤꯗ ꯁꯨꯝ ꯂꯥꯛꯄꯗ ꯊꯥꯅꯤꯜꯅ ꯇꯞꯅ ꯍꯥꯏꯔꯛꯏ, "ꯑꯩ ꯕꯤꯠꯀ ꯂꯩꯇ꯭ꯔꯦꯗ꯫ ꯍꯧꯖꯤꯛꯀꯤ ꯅꯨꯄꯤꯗꯣ ꯎꯅꯕ ꯆꯠꯂꯔꯣꯏꯁꯦ꯫ ꯃꯊꯪ ꯆꯤꯊꯤ ꯄꯤꯔꯁꯨ ꯑꯩꯉꯣꯟꯗ ꯌꯧꯔꯛꯑꯅꯨ꯫" "ꯑꯦ, ꯀꯩꯗꯧꯔꯒꯦ ꯑꯩꯁꯦ?" "ꯅꯣꯏꯃꯜꯂꯦ, ꯑꯩ ꯄꯥꯝꯗ꯭ꯔꯦ꯫ ꯉꯧꯔꯒ ꯅꯣꯏꯕ ꯑꯣꯏꯔꯗꯤ ꯐꯩ꯫ ꯃꯨꯖꯥꯎ ꯆꯥꯎꯔꯒ, ꯑꯁ, ꯑꯩ ꯌꯥꯝ ꯍꯩꯅꯔꯛꯇ꯭ꯔꯦꯗ꯫ ꯁꯟ ꯑꯌꯥꯏꯕꯁꯨ ꯆꯥꯔ ꯆꯥꯔꯒ ꯂꯥꯛ ꯃꯥꯜꯂꯦ꯫ ꯃꯥ ꯍꯦꯛ ꯆꯪꯂꯛꯄꯒ ꯁꯅꯝ ꯅꯝꯃꯤ꯫ ꯃꯥꯏ ꯍꯨꯃꯥꯡ ꯃꯅꯝꯗꯨꯒ ꯑꯅꯤꯗꯨ ꯌꯥꯟꯖꯟꯅꯔꯛꯄꯗꯨꯗꯗꯤ ꯑꯩ ꯉꯥꯎꯔꯒ ꯁꯤꯒꯦ ꯇꯧꯏ꯫ ꯑꯗꯣ ꯑꯩꯕꯨ ꯀꯣꯟꯅ ꯇꯞꯅ ꯑꯗꯨꯝ ꯁꯦꯝꯗꯣꯛꯆꯔꯛꯁꯅꯤ, ꯀꯩꯗꯧꯔꯒꯦ? ꯑꯍꯥꯎꯕ ꯈꯔ ꯆꯥꯒꯜꯂꯦꯅ ꯍꯥꯏꯕꯅꯤ꯫ ꯑꯗꯨꯒꯤ ꯇꯧꯖꯔꯤꯅꯤ ꯈꯟꯗꯣꯛ꯫ ꯇꯜꯂꯦꯃꯤ ꯑꯩ, ꯕꯤꯠ ꯂꯩꯇ꯭ꯔꯦꯕ꯫ ꯑꯩꯅ ꯕꯤꯠ ꯂꯩꯇ꯭ꯔꯦ ꯍꯥꯏꯁꯦ ꯂꯩꯇ꯭ꯔꯕꯅꯤ, ꯄꯥꯝꯗ꯭ꯔꯦꯕ ꯑꯩ꯫ ꯁꯅꯥꯗꯨ ꯋꯥ ꯃꯈꯥ ꯇꯥꯔꯛꯇ꯭ꯔꯦ꯫ ꯊꯥꯅꯤꯜꯒꯤ ꯃꯑꯣꯡ ꯃꯇꯧꯗꯨꯗ ꯁꯥꯎꯅꯤꯡꯕꯁꯨ ꯐꯥꯎꯗꯕ ꯅꯠꯇꯦ꯫ ꯑꯁꯨꯝꯅ ꯊꯥꯅꯤꯜ ꯃꯥꯅ ꯁꯛꯍꯦꯟꯕꯤꯗꯣ ꯄꯥꯝꯗꯦ, ꯅꯣꯏꯃꯜꯂꯦ ꯍꯥꯏꯗꯅ ꯎꯅꯕꯁꯨ ꯆꯠꯇ꯭ꯔꯦ꯫ ꯃꯉꯥꯜ, ꯄꯨꯟꯁꯤꯕ ꯑꯃꯗꯤ ꯁꯅꯥ ꯃꯈꯣꯏ ꯑꯍꯨꯝꯗꯨ ꯅꯨꯃꯤꯗꯥꯡ ꯆꯥꯛ ꯇꯣꯛꯂꯒ ꯃꯩ ꯇꯦꯛꯂꯤ꯫ ꯃꯉꯥꯜꯅ, "ꯁꯅꯥ, ꯅꯍꯥꯟ ꯊꯥꯅꯤꯜ ꯅꯣꯏ ꯑꯅꯤꯅ ꯅꯨꯄꯤ ꯑꯃ ꯎꯅꯕ ꯆꯠꯅꯤ ꯍꯥꯏꯈꯤꯕꯗꯣ ꯀꯃꯥꯏꯅ ꯇꯧꯔꯒꯦ? ꯊꯥꯅꯤꯜꯅꯕꯨ ꯊꯃꯣꯏ ꯌꯧꯅ ꯄꯥꯝꯖꯈ꯭ꯔꯕꯣ?" "ꯄꯥꯝꯕꯅꯁꯨ ꯂꯣꯏꯈ꯭ꯔꯕꯅꯤ꯫ ꯑꯩ ꯑꯣꯏꯅ ꯏ ꯀꯥꯔꯒ ꯍꯜꯂꯤ꯫ ꯅꯠꯇꯦ, ꯎꯅꯕ ꯆꯠꯂꯤ꯫ ꯑꯗꯨꯒ ꯂꯝꯕꯤꯗ ꯍꯜꯂꯛꯄꯗ ꯕꯤꯠ ꯂꯩꯇ꯭ꯔꯦ꯫ ꯅꯨꯄꯤꯗꯣ ꯅꯣꯏꯃꯜꯂꯦ꯫ ꯇꯧꯕꯒꯤꯕꯨꯗꯤ ꯅꯨꯄꯤꯗꯣ ꯈꯔꯁꯨ ꯅꯣꯏꯌꯦꯕ, ꯈꯔꯗ ꯅꯠꯇꯦ, ꯃꯌꯥꯝꯗꯤ ꯅꯣꯏꯔꯦ, ꯃꯨꯁꯨ ꯃꯨꯔꯦ꯫ ꯑꯗꯒꯤ ꯃꯌꯨꯝꯗꯒꯤ ꯈꯣꯡꯅꯒ ꯊꯣꯛꯂꯛꯄꯒꯤ ꯍꯨꯃꯥꯡꯁꯨ ꯈꯔ ꯇꯥꯕ ꯖꯥꯠꯅꯤ꯫ ꯑꯗꯨꯒ ꯂꯝꯕꯤꯗ ꯂꯥꯛꯄꯗꯁꯨ ꯁꯟ ꯑꯌꯥꯏꯕ ꯆꯥꯔꯒ ꯂꯥꯛꯄ ꯖꯥꯠꯅꯤ꯫ ꯍꯨꯃꯥꯡ ꯃꯅꯝꯒ ꯁꯟ ꯆꯥꯔꯒ ꯂꯥꯛꯄꯒꯤ ꯃꯅꯝꯗꯨꯒ ꯊꯥꯅꯤꯜꯗꯤ ꯍꯩꯅꯗ꯭ꯔꯕ ꯖꯥꯠꯅꯤ꯫ ꯑꯗꯨ ꯑꯣꯏꯔꯁꯨ ꯑꯗꯨꯝ ꯀꯣꯏꯕ ꯌꯥꯏ ꯍꯥꯏꯕꯅꯤꯗ꯫ ꯅꯨꯄꯤꯗꯨ ꯅꯣꯏꯔꯁꯨ ꯁꯦꯜ ꯇꯥꯟꯕꯁꯨ ꯌꯥꯝ ꯀꯜꯂꯤ꯫ ꯑꯗꯨꯒ ꯏꯃꯨꯡꯁꯨ ꯅꯨꯡꯉꯥꯏꯕ ꯏꯃꯨꯡꯅꯤ ꯍꯥꯏꯕ꯫ ꯑꯗꯨꯒ ꯃꯥꯅ ꯄꯥꯝꯗ꯭ꯔꯦ, ꯕꯤꯠ ꯂꯩꯇ꯭ꯔꯦ ꯀꯥꯏꯅ ꯃꯇꯨꯡ ꯃꯅꯥꯎ ꯃꯥꯒ ꯎꯅꯕ ꯁꯨꯡꯆꯠ ꯆꯠꯂꯣꯏ꯫" ꯄꯨꯟꯁꯤꯕꯅ, "ꯃꯁꯛꯇꯨꯒ ꯅꯨꯄꯤ ꯐꯖꯕꯒꯁꯨ ꯄꯥꯝꯃꯤ ꯑꯣꯏꯔꯦ꯫ ꯃꯥꯅ ꯀꯌꯥꯝ ꯐꯖꯔꯗꯅ ꯐꯖꯕꯤ ꯅꯨꯄꯤ ꯄꯥꯝꯃꯤ ꯖꯥꯠꯅꯣ? ꯃꯃꯥꯡꯗꯁꯨ ꯐꯖꯕ ꯀꯣꯏꯕꯗ ꯅꯠꯇ꯭ꯔꯣ ꯀꯤꯟ ꯆꯥꯔꯛꯄꯗꯣ?" ꯃꯉꯥꯜꯅ, "ꯑꯁ, ꯈꯪꯗ꯭ꯔꯦꯗ꯫ ꯃꯁꯤꯒꯤ ꯊꯥꯅꯤꯜ ꯍꯥꯏꯕ ꯅꯨꯄꯥꯁꯦ ꯅꯨꯄꯤꯕꯨ ꯅꯣꯏꯃꯜꯂꯦꯅ ꯄꯥꯝꯗ꯭ꯔꯦ ꯍꯥꯏꯁꯤꯅꯤ꯫ ꯐꯖꯅ ꯑꯗꯨꯝ ꯈꯪꯅꯕꯤꯕ ꯌꯥꯕꯗꯨꯕꯨ ꯆꯤꯜꯍꯥꯎ ꯌꯥꯝ ꯊꯤꯕ꯫ ꯌꯥꯝ ꯊꯤꯕꯗꯕ ꯖꯨꯒꯣꯠ ꯆꯥꯗꯕ ꯑꯃ ꯐꯪꯕ ꯁꯣꯏꯗ꯭ꯔꯕꯅꯤ꯫" ꯁꯅꯥ, "ꯀꯥꯟꯅꯗꯦ ꯃꯥꯏ ꯋꯥꯔꯤ ꯁꯥꯟꯅꯔꯒ꯫ ꯆꯔꯨꯗꯣ ꯈꯔ ꯍꯥꯞꯆꯤꯜꯂꯣ꯫ ꯃꯩꯁꯦ ꯂꯨꯝꯅ ꯌꯥꯏꯔꯒ ꯌꯨꯝꯗ ꯆꯪꯅꯔꯒ ꯇꯨꯝꯃꯒ ꯂꯩꯅꯧꯔꯁꯤ꯫" ꯃꯈꯣꯏ ꯑꯍꯨꯝꯗꯨ ꯋꯥꯔꯤ ꯑꯇꯣꯞꯄ ꯁꯥꯟꯅꯔꯒ ꯃꯩꯗꯨ ꯇꯦꯛꯂꯤ꯫ ꯆꯌꯣꯜ ꯈꯔ ꯂꯩꯔꯒ ꯃꯉꯥꯜꯅ ꯅꯨꯄꯤ ꯑꯃ ꯁꯦꯝꯕꯤꯔꯛꯇꯨꯅ ꯊꯥꯅꯤꯜꯒ ꯃꯈꯣꯏ ꯑꯅꯤꯗꯨ ꯎꯅꯕ ꯆꯠꯂꯤ꯫ ꯑꯗꯨꯁꯨ ꯍꯜꯂꯛꯄꯗ ꯅꯨꯄꯤꯗꯨ ꯃꯌꯥꯡ ꯀꯪꯃꯜꯂꯦꯅ ꯍꯦꯛꯇ ꯍꯥꯏꯔꯛꯏ꯫ ꯄꯨꯟꯁꯤꯕꯅꯁꯨ ꯈꯔ ꯂꯩꯔꯒ ꯑꯃꯃꯨꯛ ꯁꯦꯝꯕꯤꯔꯛꯏ꯫ ꯃꯗꯨꯁꯨ ꯎꯅꯕ ꯍꯜꯂꯛꯄꯗ ꯃꯃꯤꯠ ꯁꯦꯞꯄꯤ, ꯄꯥꯝꯗꯦ ꯑꯗꯨꯃꯛ ꯍꯥꯏꯔꯛꯏ꯫ ꯃꯈꯣꯏ ꯃꯔꯤꯗꯨ ꯊꯥꯅꯤꯜꯒꯤ ꯀꯥꯗ ꯄꯨꯂꯞ ꯂꯩꯔꯤ꯫ ꯃꯉꯥꯜꯅ, "ꯅꯠꯇꯦ, ꯅꯪꯅ ꯄꯥꯝꯃꯤꯁꯤꯅ ꯀꯔꯝꯕ ꯅꯨꯄꯤꯅꯣꯕ? ꯑꯅꯣꯏꯕ ꯄꯥꯝꯗꯦ ꯍꯥꯏꯕꯗꯨꯗ ꯃꯌꯥꯡ ꯀꯪꯕꯤ ꯑꯃ ꯁꯦꯝꯕꯤꯔꯦ꯫ ꯑꯗꯨꯁꯨ ꯃꯌꯥꯡ ꯀꯪꯃꯜꯂꯦꯅ ꯍꯦꯛꯇ ꯄꯥꯝꯗꯦ ꯍꯥꯏꯔꯛꯏ꯫ ꯄꯨꯟꯁꯤꯕꯅ ꯑꯩꯅ ꯑꯃ ꯁꯦꯝꯕꯤꯔꯦ, ꯑꯗꯨꯁꯨ ꯃꯃꯤꯠ ꯁꯦꯞꯄꯤ ꯄꯥꯝꯗꯦꯅ ꯍꯥꯏꯔꯛꯏꯅꯦ꯫ ꯅꯠꯇꯦ, ꯀꯩꯅꯣꯕ ꯅꯪꯅ ꯈꯜꯂꯤꯁꯦ? ꯅꯪꯅ ꯀꯌꯥꯝ ꯐꯖꯗꯅ ꯅꯨꯄꯤ ꯐꯖꯕ ꯄꯥꯝꯃꯤꯅꯣꯕ, ꯍꯥ?" ꯁꯅꯥꯅ, "ꯃꯥꯏꯁꯦ ꯅꯨꯄꯤꯁꯨ ꯂꯥꯏꯔꯦꯝꯕꯤꯗꯧꯅ ꯃꯁꯛꯀꯁꯦ ꯍꯥꯏꯒꯠꯇꯅ ꯐꯖꯕ, ꯑꯗꯒꯤ ꯃꯉꯣꯟꯗꯒ ꯀꯦꯜꯂꯛꯄ, ꯃꯥ ꯅꯠꯇ꯭ꯔꯕꯗꯤ ꯑꯇꯣꯞꯄ ꯀꯣꯏꯔꯣꯏ ꯀꯥꯏꯅ ꯇꯧꯕ ꯅꯨꯄꯤꯗꯣ, ꯑꯗꯨꯝꯕꯅꯤ ꯃꯥꯅ ꯄꯥꯝꯃꯤꯁꯦ, ꯅꯠꯇ꯭ꯔꯥ?" "ꯍꯣꯏ, ꯃꯥꯅꯦ꯫ ꯃꯁꯛꯀ ꯐꯖꯔꯒ ꯑꯩ ꯅꯠꯇ꯭ꯔꯗꯤ ꯑꯇꯣꯞꯄ ꯅꯨꯄꯥ ꯍꯟꯅ ꯌꯦꯡꯉꯣꯏ, ꯑꯩꯒ ꯀꯥꯏꯅꯔꯗꯤ ꯁꯤꯅꯤ ꯀꯥꯏꯅ ꯍꯥꯏꯕ ꯅꯨꯄꯤꯗꯣ, ꯑꯗꯨꯅꯤ ꯑꯩꯅ ꯄꯥꯝꯃꯤꯁꯦ꯫" ꯄꯨꯟꯁꯤꯕꯅ, "ꯃꯗꯨꯗꯤ ꯅꯣꯏ ꯅꯃꯥꯒꯤ ꯃꯋꯥ ꯑꯗꯨꯝ ꯐꯪꯉꯅꯤ꯫ ꯀꯩꯅꯣ ꯈꯪꯗꯦ, ꯆꯤꯟꯒꯁꯦ ꯐꯩꯔꯦꯡ ꯇꯨꯔꯦꯡ ꯂꯥꯛꯑꯦ ꯋꯥꯅꯤ꯫ ꯅꯪꯅ ꯄꯥꯝꯃꯤꯕ ꯅꯨꯄꯤꯗꯨꯗꯤꯅꯦ, ꯑꯩꯈꯣꯏꯁꯨ ꯄꯥꯝꯃꯤ, ꯈꯪꯉꯕꯣ? ꯐꯪꯉꯣꯏ ꯈꯪꯕꯒꯤ ꯇꯧꯕꯅꯤ꯫ ꯁꯛꯇꯥꯁꯤꯒ ꯋꯥ ꯄꯦꯜꯂꯤꯅꯤ ꯀꯥꯏꯅ, ꯃꯃꯥꯏꯁꯤꯗ ꯈꯨꯅꯤꯡꯁꯤꯅ, ꯅꯪ ꯇꯛꯄꯕꯨꯅꯦ ꯅꯪ ꯈꯨꯅꯤꯡ ꯑꯀꯥꯏꯕꯁꯤꯗ꯫" ꯁꯅꯥꯅ, "ꯌꯥꯔꯦꯁꯦ, ꯑꯩꯈꯣꯏꯁꯨ ꯆꯠꯂꯁꯦ꯫ ꯁꯦ, ꯃꯁꯤ ꯃꯤꯁꯤꯒ ꯋꯥꯔꯤ ꯁꯥꯟꯅꯔꯒ ꯑꯩꯈꯣꯏ ꯑꯣꯏꯅ ꯏ ꯍꯥꯏꯒꯠꯂꯛꯅꯕꯅꯦ꯫ ꯆꯠꯂꯁꯤ ꯂꯥꯛꯑꯣ꯫" ꯃꯉꯥꯜꯅ, "ꯆꯠꯂꯦ, ꯆꯠꯂꯦ꯫ ꯅꯪꯅ ꯄꯥꯝꯖꯔꯤꯕ ꯅꯨꯄꯤꯗꯣ ꯐꯪꯖꯔꯒꯦꯅ ꯅꯨꯡꯇꯤꯒꯤ ꯂꯥꯏꯗ ꯅꯤꯖꯧꯀꯣ, ꯑꯗꯨꯝ ꯅꯤꯖꯧ꯫ ꯐꯪꯕꯁꯨ ꯑꯣꯏꯖꯔꯣ꯫ ꯁꯛꯁꯤꯒ ꯈꯨꯖꯥꯏ ꯑꯀꯣꯞꯄ ꯍꯦꯛ ꯃꯥꯜꯂꯗꯅ꯫ ꯅꯨꯄꯤꯅ ꯃꯥ ꯅꯠꯇ꯭ꯔꯗꯤ ꯑꯇꯩ ꯀꯣꯏꯕ ꯉꯝꯃꯣꯏ ꯀꯥꯏꯅ ꯍꯥꯏꯕꯗꯨ ꯄꯥꯝꯃꯤ ꯀꯥꯏ꯫ ꯆꯠꯂꯦ!" ꯃꯈꯣꯏ ꯑꯍꯨꯝꯗꯨ ꯁꯥꯎꯅ ꯊꯣꯛꯈ꯭ꯔꯦ꯫ ꯊꯥꯅꯤꯜꯁꯨ ꯃꯇꯥꯎꯁꯤꯡꯅ ꯉꯥꯡꯂꯝꯂꯤꯕꯗꯨ ꯅꯥꯆꯨꯡꯕꯤꯕ ꯅꯠꯇꯦ, ꯑꯗꯨꯃꯛ ꯇꯨꯝꯃꯒ ꯂꯩꯍꯧꯏ꯫ ꯑꯁꯨꯝꯅ ꯃꯇꯝ ꯃꯥꯅ ꯍꯧꯈꯤꯕꯅ ꯆꯍꯤ ꯑꯃꯔꯣꯝ ꯍꯧꯈ꯭ꯔꯦ꯫ ꯊꯥꯅꯤꯜꯗꯤ ꯅꯨꯄꯤ ꯑꯃ ꯈꯪꯅꯔꯕꯁꯨ ꯃꯥꯒꯤ ꯍꯧꯅꯕꯤ ꯋꯥ ꯄꯦꯠꯄꯤꯗꯨ ꯇꯧꯔꯒ ꯍꯦꯛꯇ ꯀꯥꯏꯅꯊꯣꯛꯏ꯫ ꯃꯇꯥꯎ ꯑꯍꯨꯝꯗꯨꯁꯨ ꯋꯥ ꯉꯥꯡꯕ ꯇꯟꯕꯒꯤ ꯃꯥꯅ ꯋꯥꯔꯤ ꯂꯤꯔꯛꯄꯗꯨꯗ ꯍꯣꯏ ꯍꯣꯏ ꯍꯥꯏꯔꯒ ꯇꯨꯃꯤꯟꯅ ꯇꯥꯔꯒ ꯑꯗꯨꯝ ꯂꯩꯁꯤꯜꯂꯤ꯫ ꯀꯣꯟꯅꯊꯪꯗꯗꯤ ꯃꯃꯥꯅ ꯃꯆꯥꯅꯨꯄꯥꯒꯤ ꯅꯨꯄꯤ ꯑꯃ ꯁꯦꯝꯕꯤꯔꯛꯏ꯫ ꯑꯗꯨꯁꯨ ꯎꯅꯕ ꯆꯠꯂꯨꯕꯗ ꯃꯅꯥꯇꯣꯟ ꯆꯥꯎꯃꯜꯂꯤ, ꯄꯥꯝꯗꯦꯅ ꯎꯅꯕ ꯆꯠꯂꯝꯗꯦ꯫ ꯅꯣꯡꯃꯗꯤ ꯏꯁꯣꯔ ꯃꯥꯅꯁꯨ ꯋꯥ ꯄꯦꯠꯄ ꯊꯥꯅꯤꯜ ꯃꯥꯒꯤ ꯅꯨꯄꯤ ꯑꯃ ꯇꯝꯕꯤꯔꯒꯦ ꯈꯜꯂꯛꯂꯕꯁꯨ ꯃꯥꯜꯂꯤ꯫ ꯂꯩꯁꯥꯕꯤ ꯑꯔꯤꯕꯤ ꯃꯌꯨꯝ ꯄꯥꯟꯕ ꯈꯪꯗꯕꯤ ꯑꯃꯒ ꯑꯃꯨꯛ ꯎꯅꯕ ꯆꯠꯂꯝꯃꯤ꯫ ꯃꯈꯣꯏ ꯑꯅꯤꯗꯨ ꯐꯝꯂꯒ ꯋꯥꯔꯤ ꯁꯥꯔꯤ꯫ "ꯆꯍꯤꯕꯨ ꯀꯌꯥ ꯁꯨꯕꯤꯔꯒꯦ? ꯌꯥꯝ ꯑꯍꯜ ꯑꯣꯏꯅꯁꯨ ꯎꯔꯦ꯫" "ꯆꯍꯤꯕꯨꯗꯤ ꯌꯥꯝꯕ ꯅꯠꯇ꯭ꯔꯤꯗ, ꯍꯟꯗꯛꯇ 54 ꯁꯨꯈꯤꯕꯗ ꯉꯥꯏꯔꯤ꯫" "ꯏꯁ, ꯑꯗꯨ ꯌꯥꯝꯕ ꯅꯠꯇ꯭ꯔꯤꯕ? ꯑꯩꯈꯣꯏ ꯏꯃꯥꯒ ꯆꯍꯤꯕꯨ ꯃꯥꯟꯅꯔꯝꯃꯅꯤ꯫ ꯇꯥꯟ ꯆꯥꯔꯗꯤ ꯅꯪ ꯍꯜꯂꯝꯕꯁꯨ ꯌꯥꯏ꯫" "ꯆꯍꯤ ꯌꯥꯝꯖꯔꯁꯨ ꯂꯩꯁꯥꯕꯤ ꯄꯨꯝꯁꯦꯡꯅꯤ ꯈꯪꯂꯕ꯭ꯔꯣ? ꯄꯨꯟꯁꯤꯗ ꯅꯨꯄꯥ ꯀꯣꯏꯖꯔꯛꯇ꯭ꯔꯤꯕꯤ꯫ ꯍꯣꯏ, ꯂꯥꯏꯅꯕꯨꯗꯤ ꯌꯥꯔꯣꯏ, ꯑꯃꯈꯛꯇꯤ ꯀꯣꯏꯔꯛꯏ꯫ ꯑꯗꯨꯁꯨ ꯑꯗꯨꯝ ꯀꯥꯏꯅꯈ꯭ꯔꯦ꯫ ꯅꯪꯒ ꯊꯥꯔꯗꯤ ꯑꯅꯤ ꯁꯨꯗꯣꯏꯅꯤ꯫ ꯑꯗꯨꯗꯤ ꯑꯩꯒꯁꯨ ꯀꯥꯏꯅꯔꯦꯅ ꯈꯟꯕꯤꯔꯣ, ꯑꯩ ꯆꯠꯂꯒꯦ꯫" ꯄꯥꯛꯄꯤꯅ ꯊꯥꯅꯤꯜꯒꯤ ꯃꯈꯨꯠꯇꯨ ꯇꯥꯞ ꯐꯥꯔꯛꯏ꯫ "ꯀꯔꯤꯅꯣ? ꯋꯥꯔꯤ ꯁꯥꯟꯅꯕ ꯐꯥꯎ ꯍꯧꯗ꯭ꯔꯤ, ꯆꯠꯂꯒꯦꯗꯤ ꯀꯩꯅꯣ? ꯆꯠꯈꯤꯕꯒ ꯌꯥꯔꯣꯏ꯫ ꯉꯁꯤꯗꯤ ꯏꯕꯥꯅꯤ ꯅꯨꯡꯁꯤ ꯄꯟꯊꯨꯡ ꯌꯧꯕꯒꯤ ꯋꯥ ꯈꯟꯅꯗꯧꯔꯤꯕꯅꯤ꯫" "ꯑꯁ, ꯀꯥꯏꯗꯒꯤ ꯅꯨꯡꯁꯤ ꯄꯟꯊꯨꯡꯅꯣ? ꯏꯃꯥꯒꯨꯝꯕꯤ ꯅꯪꯒ ꯑꯩꯒꯕꯨ ꯀꯃꯥꯏꯅ ꯅꯨꯡꯁꯤ ꯄꯟꯊꯨꯡ ꯌꯧꯗꯣꯏꯅꯣ? ꯑꯩ ꯉꯝꯃꯣꯏ, ꯊꯥꯗꯣꯛꯑꯁꯦ, ꯆꯠꯂꯒꯦ꯫" "ꯅꯃꯥꯒꯨꯝꯕꯤ ꯑꯣꯏꯔꯁꯨ ꯑꯩꯅ ꯂꯩꯁꯥꯕꯤ꯫ ꯅꯃꯥꯗꯨꯒ ꯑꯩꯒ ꯆꯥꯡꯗꯝꯅꯕ ꯌꯥꯕ꯭ꯔꯥ? ꯍꯥ? ꯆꯠꯈꯤꯕ ꯁꯨꯛꯌꯥ ꯌꯥꯔꯣꯏ꯫ ꯆꯍꯤ ꯑꯁꯨꯛ ꯀꯨꯏꯕꯁꯦ ꯅꯨꯄꯥ ꯑꯃꯠꯇ ꯁꯦꯝꯕꯤꯔꯛꯑꯗꯤꯅ ꯈꯜꯂꯒ ꯂꯩꯔꯤꯕꯅꯤ꯫ ꯅꯪꯒ ꯊꯦꯡꯅꯕꯁꯨ ꯊꯦꯡꯅ ꯊꯦꯡꯅꯔꯤꯁꯦ ꯏꯁꯣꯔꯅ ꯑꯩꯒꯤꯗꯃꯛꯇ ꯊꯥꯕꯤꯔꯛꯑꯕꯅꯤ꯫ ꯑꯗꯨꯅ ꯅꯪ ꯆꯠꯈꯤꯕ ꯁꯨꯛꯌꯥ ꯌꯥꯔꯣꯏ꯫" "ꯑꯩ ꯉꯝꯃꯣꯏꯌꯦ, ꯁꯦ, ꯊꯥꯗꯣꯛꯑꯣ, ꯑꯩ ꯆꯠꯂꯒꯦ, ꯊꯥꯗꯣꯛꯑꯣꯕꯁꯦ꯫ ꯍꯩꯃꯥ, ꯀꯥꯏꯗꯅꯣ ꯃꯥꯅ ꯆꯤꯡꯉꯤꯁꯤꯕꯣ? ꯃꯈꯨꯠꯁꯤꯁꯨ ꯀꯥꯎꯅꯌꯦꯟ ꯑꯔꯤꯕꯗꯧꯅ ꯌꯥꯝ ꯀꯜꯂꯤ ꯋꯥꯅꯤ, ꯅꯥꯟꯊꯣꯛꯄꯒ ꯉꯝꯗꯦ꯫ ꯊꯥꯗꯣꯛꯑꯣ ꯍꯥꯏꯕꯅꯦ꯫ ꯀꯥꯏꯗꯅꯣ ꯅꯪꯅ ꯑꯩ ꯆꯤꯡꯉꯤꯁꯤꯕꯣ?" "ꯑꯩꯈꯣꯏꯗꯅꯤ, ꯏꯕꯥꯅꯤ ꯆꯦꯜꯂꯗꯧꯅꯤ꯫ ꯂꯩꯀꯥꯏꯒꯤ ꯃꯧ ꯈꯔꯗ ꯑꯩꯅ ꯍꯥꯟꯅ ꯃꯦꯜꯂꯝꯃꯕꯅꯤ꯫ ꯃꯣꯏꯅꯅꯦ ꯆꯥꯛꯀ ꯂꯣꯏꯁꯤꯜꯂꯝꯃꯅꯤ, ꯏꯟꯁꯥꯡꯒꯅꯦ ꯌꯦꯟ ꯊꯣꯡꯍꯧꯔꯤꯅꯤ, ꯌꯥꯝ ꯍꯥꯎꯗꯣꯏꯖꯥꯠꯅꯤ꯫ ꯑꯗꯨꯅ ꯌꯥꯟꯗ꯭ꯔꯁꯨꯅꯦ ꯁꯠ ꯂꯥꯛꯑꯣꯕ꯫" ꯊꯥꯅꯤꯜꯗꯨ ꯄꯥꯛꯄꯤꯅ ꯅꯝꯗꯅ ꯆꯤꯡꯂꯒ ꯆꯠꯈ꯭ꯔꯦ꯫ ꯎꯄꯥꯏ ꯂꯩꯇ ꯂꯩꯇ ꯊꯥꯅꯤꯜꯒ ꯄꯥꯛꯄꯤꯒꯗꯨ ꯅꯝꯗꯅ ꯆꯦꯜꯂꯝꯃꯤ꯫ ꯄꯥꯛꯄꯤ ꯂꯤꯁꯤꯜꯂꯛꯄ ꯀꯧꯕꯅꯤꯅ ꯃꯈꯣꯏꯅꯤ ꯆꯦꯟꯕꯒ ꯊꯥ ꯐꯥꯗꯈꯩ ꯊꯨꯅ ꯂꯨꯍꯣꯡꯂꯝꯃꯤ꯫ ꯊꯥꯅꯤꯜꯅ ꯐꯅ ꯄꯥꯝꯗ꯭ꯔꯕꯁꯨ ꯃꯈꯣꯏ ꯑꯅꯤ ꯆꯦꯜꯂꯨꯕ ꯀꯧꯕꯅꯤꯅ ꯅꯝꯗꯅ ꯄꯥꯝꯕ ꯁꯥꯔꯒ ꯑꯗꯨꯝ ꯂꯨꯍꯣꯡꯂꯝꯃꯤ꯫ ꯃꯃꯥꯟꯅꯕꯁꯤꯡꯅꯁꯨ ꯑꯃꯨꯛ ꯑꯃꯨꯛ ꯂꯛꯅꯩ, ꯅꯨꯄꯤ ꯐꯖꯕ ꯊꯤꯕꯗ ꯃꯃꯥꯒꯨꯝꯕꯤ ꯑꯃ ꯐꯪꯉꯦ ꯍꯥꯏꯅ꯫ ꯏꯅꯥꯛꯇ ꯂꯩꯖꯔꯝꯕ ꯃꯅꯤꯕꯨ ꯍꯟꯅ ꯌꯦꯡꯂꯨꯗ ꯍꯨꯟꯗꯣꯛꯂꯝꯕ ꯍꯥꯏꯕꯁꯤ ꯑꯐꯕꯗꯤ ꯅꯠꯇꯦ꯫ ꯅꯤꯡꯉꯝꯗꯅ ꯆꯠꯈ꯭ꯔꯤꯕ ꯃꯈꯣꯏꯅ ꯄꯦꯟꯗꯕ, ꯅꯨꯡꯉꯥꯏꯇꯕ ꯂꯩꯈ꯭ꯔꯤꯕꯗꯨ ꯄꯨꯟꯁꯤ ꯆꯨꯞꯄ ꯂꯩꯒꯅꯤ ꯍꯥꯏꯕꯗꯤ ꯂꯩꯇꯦ꯫ ꯑꯗꯨꯕꯨ ꯃꯇꯝꯗꯨꯗ ꯄꯦꯟꯈꯤꯗꯕ, ꯋꯥꯈꯤꯕꯗꯨꯅ ꯄꯥꯞ ꯑꯣꯜꯂꯒ ꯃꯥꯕꯨ ꯋꯥꯍꯜꯂꯤꯕ ꯃꯤꯗꯨꯗ ꯑꯗꯨꯃꯛ ꯊꯨꯡꯕꯅꯤ꯫ ꯀꯅꯥꯅ ꯈꯪꯕ, ꯅꯪ ꯑꯩꯁꯨ ꯀꯅꯥꯒꯨꯝꯕ ꯑꯃꯒꯤ ꯄꯨꯟꯁꯤꯗꯗꯤ ꯐꯠꯇꯕ ꯃꯤ ꯑꯃ ꯑꯣꯏꯔꯝꯕꯁꯨ꯫